ꯍꯧꯔꯒꯦ꯫ ꯑꯔꯦ ꯕꯥꯞ ꯔꯦ, ꯊꯥꯎꯅ ꯃꯊꯛ ꯊꯪꯉꯝꯃꯦ꯫ ꯍꯥꯏ ꯃꯌꯥꯝ꯫ आया मौसम दोस्ती का। ꯑꯩꯒꯤ ꯆꯦꯅꯦꯜꯁꯨ ꯁꯞꯄꯣꯔꯠ ꯇꯧꯕꯤꯌꯣ꯫ ꯇꯧꯒꯦ꯫ ꯃꯌꯥꯝ ꯆꯥꯛꯁꯦ ꯆꯥꯊꯣꯛꯅꯕ ꯇꯧꯔꯁꯤ꯫ ꯄꯨꯂꯞꯀ ꯆꯥꯃꯤꯟꯅꯗꯧꯕꯩ ꯇꯥꯏꯞꯇ꯫ ꯑꯆꯥꯔ ꯌꯥꯎꯔꯦ, ꯑꯣꯝꯂꯦꯠ ꯌꯥꯎꯔꯦ, ꯃꯁꯔꯨꯝ ꯊꯣꯡꯕ꯫ ꯃꯁꯔꯨꯝꯁꯦ ꯑꯩꯅ ꯀꯪꯅ ꯊꯣꯡꯒꯥꯏꯔꯦ꯫ ꯑꯩ ꯀꯃꯦꯟꯁꯇꯩ ꯄꯥꯔꯛꯀꯦ, ꯅꯠꯇ꯭ꯔꯗꯤ ꯎꯗꯦ꯫ कि आया मौसम दोस्ती का। ला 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 ला। ꯍꯥꯏ ꯏꯇꯩꯃ, ꯒꯨꯗ ꯏꯚꯤꯅꯤꯡ꯫ ꯍꯥꯏ꯫ ꯂꯥꯏꯕꯛꯇ ꯊꯥ ꯊꯣꯛꯑꯦꯍꯦ꯫ ꯂꯪꯇ꯭ꯔꯤꯛ ꯂꯪꯉꯦ꯫ ꯍꯥꯏ ꯆꯦ, ꯍꯥꯏ ꯁꯌꯥ, ꯍꯥꯏ, ꯍꯥꯏ꯫ CH ꯅꯥꯖꯤꯌꯥ, ꯆꯥꯛ ꯆꯥꯔꯕꯣ ꯆꯦ? ꯆꯥꯗꯣꯔꯦ꯫ ꯆꯥꯛ ꯆꯥꯔꯁꯦ ꯍꯥꯏꯔꯣ꯫ ꯍꯣꯏ꯫ ꯍꯥꯏ ꯈꯨꯃꯟ꯫ ꯉꯥꯏꯈꯣ, ꯉꯥꯏꯈꯣ, ꯆꯥꯛ ꯊꯤꯈꯤꯒꯦ꯫ ꯅꯨꯡꯉꯥꯏꯔꯤꯕꯣ ꯆꯦ? ꯅꯨꯡꯉꯥꯏꯔꯤ꯫ ꯆꯥꯛ ꯆꯥꯕ ꯍꯧꯔꯒꯦ꯫ ꯀꯩ ꯃꯊꯦꯜꯅꯣ ꯆꯦ? ꯍꯥꯏ, ꯃꯨꯁꯔꯨꯝ ꯊꯣꯡꯉꯦ꯫ ꯃꯨꯁꯔꯨꯝꯗꯣ꯫ ꯃꯨꯁꯔꯨꯝꯁꯤ ꯂꯩꯔꯦ ꯇꯨ꯫ ꯀꯩ ꯂꯝꯅꯣ ꯚꯥꯕꯤ? ꯍꯥꯏ꯫ UP꯫ ꯑꯩ ꯃꯃꯤꯡ ꯍꯥꯏꯕꯤꯔꯛꯑꯣ ꯍꯥꯏꯌꯦ꯫ ꯂꯦꯝꯕꯤꯆꯣꯟ, ꯂꯦꯝꯃꯤꯆꯣꯟ ꯍꯥꯏꯕ, ꯂꯦꯝꯃꯤꯆꯣꯟ RK꯫ ꯍꯥꯏ, ꯀꯥꯏꯗ ꯆꯠꯂꯨꯔꯤꯕꯅꯣ? ꯌꯥꯝꯅ ꯐꯖꯩꯌꯦ ꯍꯥꯏꯌꯦ꯫ ꯏꯔꯨꯖꯕ ꯑꯩꯅ ꯁꯥꯃꯟꯗꯅ, ꯑꯗꯨꯒꯤ ꯏꯔꯨꯖ ꯂꯣꯏꯕꯒꯤ ꯀꯦꯊꯣꯛꯄ꯫ ꯃꯁꯔꯨꯝꯁꯦ ꯂꯩꯔ ꯊꯝꯃꯒꯀꯣ, ꯆꯥꯕꯤꯗꯕ ꯀꯨꯏꯔꯦ꯫ ꯍꯞꯇꯥ ꯑꯃ ꯐꯥꯔꯛꯇꯣꯔꯕ꯫ ꯊꯣꯡꯇꯣꯛꯄꯅꯦ ꯑꯩꯅ꯫ ꯉꯥ ꯑꯌꯥꯏꯕ ꯈꯔ ꯍꯥꯞꯆꯜꯂꯒ꯫ ꯑꯣ, ꯃꯅꯤꯄꯨꯔꯒꯤ ꯍꯥꯏꯕꯅꯦꯕ꯫ ꯑꯣ, ꯁꯣꯔꯤ, ꯁꯣꯔꯤ꯫ ꯑꯩꯈꯣꯏ ꯁꯨꯒꯨꯅꯨ ꯋꯥꯄꯣꯛꯄꯤ꯫ ꯁꯌꯥ ꯀꯣꯟꯖꯦꯡꯕꯝ, ꯆꯥꯛ ꯇꯣꯛꯑꯒ ꯏꯁꯩ ꯁꯛꯂꯛꯑꯣ ꯍꯥꯏ꯫ ꯁꯛꯂꯛꯀꯦ꯫ ꯂꯥꯏꯚ ꯊꯥꯕꯒꯤ ꯃꯦꯀꯞ ꯇꯧꯔꯤꯔꯣ ꯍꯥꯏ꯫ ꯂꯥꯏꯚ ꯊꯥꯕꯒꯤ ꯉꯥꯛꯇꯁꯨ ꯅꯠꯇꯦꯕꯀꯣ꯫ ꯑꯩꯗꯤ ꯇꯨꯝꯃꯝꯗꯥꯏ ꯃꯥꯏ ꯑꯗꯨꯝ ꯇꯥꯏꯌꯦꯕꯀꯣ꯫ ꯑꯗꯨꯒ ꯇꯨꯝꯃꯝꯗꯥꯏ ꯃꯤꯠ ꯑꯗꯨꯝ ꯌꯦꯛꯑꯦ꯫ ꯑꯗꯨꯝ ꯍꯥꯏꯗꯤ ꯑꯩ ꯀꯦꯕ ꯑꯗꯨꯝ, ꯍꯥꯏꯗꯤ ꯀꯦꯕꯁꯦ ꯃꯤꯠ ꯑꯗꯨꯝ ꯌꯦꯛꯑꯦ ꯇꯨꯝꯃꯝꯗꯥꯏ ꯈꯨꯗꯤꯡꯒꯤꯀꯣ꯫ ꯃꯥꯏ ꯑꯗꯨꯝ ꯇꯥꯔꯒ ꯃꯤꯠ ꯌꯦꯛꯑꯦ, ꯆꯤꯟ ꯑꯗꯨꯝ ꯇꯧꯋꯦ ꯑꯗꯨꯃꯥꯏꯅ꯫ ꯑꯗꯨꯝ ꯍꯩꯅꯕꯤ ꯍꯥꯏꯇꯥꯔꯦ꯫ ꯃꯥꯏꯗꯤ ꯀꯩꯝ ꯇꯩꯗꯦ꯫ ꯇꯨꯝꯃꯝꯗꯥꯏ ꯀꯦꯕꯁꯦ ꯃꯣꯟ ꯌꯥꯝ ꯃꯣꯠꯄꯅꯤꯀꯣ ꯍꯥꯏ꯫ ꯃꯥꯏꯗꯤ ꯀꯩꯝ ꯇꯩꯗꯦ꯫ ꯃꯥꯏ ꯗꯦ ꯀ꯭ꯔꯤꯝ, ꯅꯥꯏꯠ ꯀ꯭ꯔꯤꯝꯗꯣ, ꯗꯦ ꯅꯥꯏꯠꯇꯣ, ꯑꯗꯨ ꯗꯦꯅ ꯗꯦꯗ ꯇꯩꯔꯦ, ꯅꯥꯏꯠꯅ ꯅꯥꯏꯠꯇ ꯇꯩꯔꯦ, ꯅꯥꯏꯠ ꯀ꯭ꯔꯤꯝ ꯑꯃ ꯇꯩꯔꯦ꯫ ꯗꯗꯥꯗꯤ, ꯗꯗꯥꯗꯣ ꯆꯦ ꯑꯃ ꯊꯤꯟꯕꯒꯤ ꯃꯥꯒꯤ ꯗꯣꯀꯨꯃꯦꯟ ꯑꯗꯨꯒꯤ ꯆꯠꯈꯤ, ꯂꯥꯛꯑꯅꯤ꯫ ꯆꯦꯁꯨ ꯃꯦꯀꯞꯇ ꯉꯥꯎꯕ ꯑꯩꯒ ꯃꯥꯟꯅꯩ ꯍꯥꯏ꯫ ꯑꯩ ꯃꯦꯀꯞꯁꯦ ꯃꯌꯥꯝ ꯇꯧꯕꯗꯤ ꯅꯠꯇꯦꯕꯀꯣ꯫ ꯑꯩꯗꯤ ꯄꯤꯁꯨꯝ ꯌꯦꯛꯄ, ꯑꯗꯒꯤ ꯆꯤꯟ, ꯄꯤꯁꯨꯝꯒ ꯆꯤꯟꯒ ꯁꯪꯈ꯭ꯔꯗꯤ ꯑꯩ ꯂꯣꯏꯔꯦ ꯀꯦꯕ꯫ ꯍꯥꯏ꯫ ꯍꯥꯏ꯫ ꯑꯩ ꯁꯤ ꯐꯣꯟꯁꯦ ꯌꯦꯡꯉꯨꯅꯦ꯫ ꯌꯥꯝꯅ ꯖꯤ ꯖꯤ ꯌꯦꯡꯉꯨꯅꯦ꯫ ꯆꯤꯡꯈꯠꯄ ꯁꯨꯡꯌꯥ ꯌꯥꯗ꯭ꯔꯤꯁꯦ ꯎꯕ꯭ꯔꯥ? ꯃꯄꯨꯟꯁꯤ ꯂꯣꯏꯁꯤꯜꯂꯛꯑꯕꯅꯦꯕ ꯁꯤ ꯐꯣꯟꯁꯦ꯫ ꯌꯥꯗ꯭ꯔꯦ꯫ ꯆꯥꯛ ꯆꯥꯅꯔꯕꯣ ꯃꯌꯥꯝ? ꯌꯥꯝ ꯍꯥꯎꯋꯤꯅꯦ ꯃꯁꯔꯨꯝꯁꯦ ꯇꯨ꯫ ꯆꯤꯡꯈꯠꯄ ꯌꯥꯗ꯭ꯔꯦꯕ꯫ ꯑꯃꯨꯛ ꯊꯣꯛꯑ ꯆꯪꯉꯛꯀꯦ, ꯅꯠꯇ꯭ꯔꯗꯤ ꯌꯥꯔꯔꯣꯏ꯫ ꯅꯦꯠ ꯑꯩꯒꯤ ꯐꯣꯟꯁꯦ꯫ ꯆꯥꯛ ꯆꯥꯅꯔꯕꯣ? ꯀꯃꯦꯟ ꯇꯧꯕꯤꯔꯛꯑꯣ꯫ ꯄꯥꯔꯛꯀꯦ, ꯑꯗꯨꯝ ꯆꯥ ꯆꯥꯅ ꯄꯥꯔꯛꯇꯣꯏꯅꯦ꯫ ꯂꯥꯛꯇꯅ ꯍꯦꯛ ꯂꯪꯅꯤꯡꯕ ꯑꯃ ꯌꯥꯎꯋꯦ꯫ ꯏ ꯀꯥꯔꯛꯑꯦꯃꯤ꯫ ꯐꯔꯛꯏꯅꯤ ꯁꯤ ꯑꯣꯏꯔꯗꯤ꯫ ꯌꯥꯝ ꯍꯥꯎꯗꯧ ꯃꯥꯜꯂꯤꯀꯣ ꯍꯥꯏ, ꯌꯥꯝ ꯍꯥꯎꯏ꯫ ꯇꯤꯟꯒ ꯌꯣꯠꯂꯤꯉꯣ ꯍꯥꯏꯁꯤꯅꯦ꯫ ꯆꯥꯔꯦ, ꯆꯥꯔꯦ꯫ ꯋꯥꯎ, ꯏꯁꯩ ꯌꯥꯝ ꯅꯨꯡꯉꯥꯏꯀꯣ ꯍꯥꯏ꯫ ꯏꯁꯩ ꯇꯧꯁꯦ, ꯆꯥꯛ ꯆꯥꯕ ꯂꯣꯏꯔꯒ꯫ ꯂꯥꯏꯛ ꯇꯧꯕꯤꯔꯝꯃꯒꯦ꯫ ꯑꯩ ꯇꯨꯝꯈ꯭ꯔꯒꯦ ꯆꯤꯆꯦ, ꯅꯥꯏꯠ ꯍꯥꯏ꯫ Good night, good night. ꯃꯪ ꯐꯔꯣ꯫ ꯏꯇꯩꯃ, ꯑꯩ ꯂꯥꯛꯑꯦ ꯍꯥꯏ꯫ ꯅꯨꯡꯁꯤꯕ ꯃꯣꯏꯔꯥꯡꯊꯦꯝ, ꯍꯥꯏ꯫ ꯀꯩꯅꯣ? ꯁꯤ ꯀꯦꯃꯦꯔꯥꯗꯒꯤ ꯄꯥꯔꯛꯑꯣ, ꯀꯦꯃꯦꯔꯥꯗꯒꯤ ꯑꯗꯨꯝ ꯄꯥꯔꯛꯑꯣ ꯍꯥꯏ ꯃꯥꯜꯂꯦ꯫ ꯎꯗꯦ ꯍꯥꯏꯕ ꯑꯩ, ꯑꯗꯨꯒꯤꯅꯦ꯫ ꯃꯤꯠꯇꯣ ꯌꯥꯝ ꯁꯣꯛꯑꯦꯕ ꯑꯗꯨꯒꯤ꯫ ꯗꯤꯅꯦꯁ ꯍꯨꯏꯗ꯭ꯔꯣꯝ, ꯍꯥꯏ꯫ ꯀꯩ ꯃꯊꯦꯜꯅꯣ? ꯆꯦꯡꯒꯨꯝ ꯊꯣꯡꯉꯦ, ꯃꯁꯔꯨꯝ꯫ ꯀꯩꯅꯣ, ꯀꯝ ꯈꯜ꯫ ꯀꯝ ꯈꯥꯂꯦ ꯍꯥꯏꯁꯤꯗꯤ꯫ ꯀꯩ ꯃꯊꯦꯜꯅꯣ? ꯆꯦꯡꯒꯨꯝ꯫ ꯄꯨꯔꯕꯤ, ꯍꯥꯏ ꯄꯨꯔꯕꯤ꯫ ꯃꯝꯃꯤ ꯀꯥꯏ ꯄꯨꯔꯕꯤ? मम्मी को बुलाओ, ꯄꯨꯔꯕꯤ꯫ ꯏꯆꯥ ꯅꯨꯡꯁꯤꯕꯤꯗꯨꯅ ꯍꯥꯏꯕꯤꯌꯨ꯫ ꯅꯨꯡꯁꯤꯕꯤꯗꯨꯅ ꯍꯥꯏꯕꯤꯌꯣ ꯍꯥꯏ꯫ ꯏꯇꯩꯃ, ꯏꯁꯩ ꯇꯧꯁꯦ, ꯇꯧꯁꯦ, ꯆꯥꯛ ꯆꯥ ꯂꯣꯏꯔꯒ꯫ ꯍꯜꯂꯣ, क्या कर रहे हो पूर्वी की मम्मी? मैं भी जा रहा हूँ अगले महीने। ꯌꯥꯝ ꯍꯥꯎꯗꯧ ꯃꯥꯜꯂꯦ, ꯈꯔ ꯆꯥꯒꯦ꯫ ꯆꯥꯁꯦ ꯏꯇꯩꯃ꯫ I am full support do your channel. Thank you, thank you, RK. Thank you. कैसे हो? मैं तो हमेशा की तरह ठीक हूँ मैं तो। अगले महीने जा रही हूँ मैं। मेरा हस्बैंड 1 तारीख को आएगा, उसके बाद जाना है। Hi beautiful, hi. ꯌꯥꯝ ꯅꯨꯡꯁꯤꯌꯦ ꯆꯦ, thank you. आप अकेले हो? हाँ, अकेले हूँ मैं। मैं तो पहले से अकेले हूँ। कभी एमएस में गए थे, कभी रिकॉर्ड में। मैं तो हमेशा अकेले हूँ मैं। ओके। सासी दीदी भी छुट्टी में है। सासी दीदी भी नहीं है। ꯏꯅꯝꯃ ꯌꯥꯝ ꯅꯨꯡꯁꯤꯌꯦ, ꯌꯦꯡꯕ ꯌꯥꯝ ꯅꯨꯡꯉꯥꯏꯌꯦ, ꯅꯨꯡꯉꯥꯏꯖꯩ, thank you. ꯀꯩ ꯃꯊꯦꯜꯅꯣ, ꯍꯥꯎꯗꯧ ꯃꯥꯜꯂꯤꯀꯣ ꯍꯥꯏ꯫ ꯆꯦꯡꯒꯨꯝ ꯊꯣꯡ, ꯃꯁꯔꯨꯝ ꯊꯣꯡꯉꯦ꯫ ꯍꯥ, ꯕꯥꯏ ꯕꯥꯏ ꯆꯦ ꯆꯦ, ꯕꯥꯏ꯫ अच्छा, बात की थी मैंने। अच्छा, आप तो मेरे याद कभी नहीं आई थी ना, इसीलिए मेरे को कॉल नहीं किया आपने। ꯆꯦ ꯀꯥꯏꯗ ꯂꯩꯔꯤꯅꯣ? ꯌꯨ.ꯄꯤ.ꯗ ꯂꯩꯌꯦ꯫ हमेशा सासी दीदी को ही कॉल करते रहना, ठीक है? ꯅꯪꯒꯤ ꯁꯕꯁꯀ꯭ꯔꯥꯏꯕꯔꯁꯤꯡꯕꯨ ꯍꯥꯏꯕꯤꯌꯣ ꯍꯥꯏ꯫ ꯃꯌꯥꯝ, ꯂꯦꯃꯤꯆꯣꯟ ꯑꯥꯔ.ꯀꯦꯗ ꯁꯞꯄꯣꯔꯠ ꯇꯧꯕꯤꯌꯣ꯫ ꯃꯌꯥꯝ ꯑꯩꯒꯤ ꯍꯥꯏꯗꯤ ꯏꯆꯤꯜ ꯏꯅꯥꯎꯁꯤꯡꯅ꯫ Such a good voice high. Thank you. ꯏꯕꯥꯏꯗꯨ ꯀꯩꯗꯧꯔꯤꯅꯤ ꯆꯦ ꯍꯥꯏꯁꯦ ꯀꯩꯅꯣ? आप तो डेली याद करते हो, करते हो मेरे को। हाँ, मैं तो हमेशा करती रहती हूँ मैं। आप तो मेरे को कॉल किया ही नहीं ना, इसीलिए मैंने भी नहीं किया था। मेरे को बहुत शर्म आ रही है, इसीलिए। पहले आप एक बार कॉल करो मेरे को, उसके बाद मैं हमेशा करते रहूँगा। ꯅ꯭ꯌꯨ ꯁꯕꯁꯀ꯭ꯔꯥꯏꯕꯔ ꯑꯩꯁꯨ ꯇꯧꯕꯤꯔꯝꯃꯣ ꯍꯥꯏꯕꯤꯌꯣ ꯃꯌꯥꯝꯗ ꯆꯦ ꯍꯥꯏ꯫ ꯑꯕꯦꯝꯃ ꯀꯧꯇ꯭ꯔꯥꯡꯒꯤꯁꯨ ꯃꯌꯥꯝꯅ ꯁꯕꯁꯀ꯭ꯔꯥꯏꯕ ꯇꯧꯕꯤꯌꯣ꯫ ꯑꯩꯈꯣꯏ ꯃꯩꯇꯩ ꯃꯆꯥ ꯃꯁꯦꯟ ꯑꯩꯈꯣꯏ ꯏꯆꯤꯜ ꯏꯅꯥꯎ ꯉꯥꯛꯇꯅꯤ, ꯃꯌꯥꯝ ꯁꯞꯄꯣꯔꯠ ꯇꯧꯅꯒꯗꯕꯅꯤ꯫ ꯍꯥꯏ꯫ ꯑꯉꯥꯡꯗꯣ ꯆꯍꯤ ꯀꯌꯥ ꯁꯨꯔꯒꯦ? ꯑꯉꯥꯡ ꯆꯍꯤ 10 ꯁꯨꯔꯦ꯫ ꯃꯄꯨꯡꯗꯤ ꯐꯥꯗ꯭ꯔꯤ꯫ Thank you ꯆꯦ, thank you. What do you do most of the time ꯍꯥꯏꯁꯦ ꯀꯩꯅꯣ? ꯑꯩ ꯏꯪꯂꯤꯁ ꯈꯪꯗꯦꯀꯣ꯫ ꯀꯩ ꯍꯥꯏꯅꯣ ꯈꯪꯗꯦ ꯑꯩ꯫ ꯑꯩ ꯆꯍꯤ 27꯫ ꯑꯣꯀꯦ ꯍꯥꯏꯁꯦ꯫ ꯑꯩ ꯂꯥꯏꯔꯤꯛ ꯇꯝꯃꯛꯇꯦꯕ꯫ ꯏꯕꯥꯏꯗꯨ ꯀꯩꯗꯧꯔꯝꯃꯤꯅꯣ ꯆꯦ ꯍꯥꯏ꯫ ꯏꯕꯥꯏ ꯀꯔꯤ ꯇꯧꯔꯝꯃꯤꯅꯣꯗꯤ ꯀꯩꯅꯣꯕ? ꯊꯕꯛꯂꯣ? ꯏꯇꯩꯃꯁꯨ ꯀꯃꯦꯟ ꯄꯥꯕꯤꯗꯦ, ꯕ꯭ꯔꯣꯁꯨ ꯃꯥꯒꯤ ꯂꯥꯏꯚꯇ ꯀꯃꯦꯟ ꯄꯥꯕꯤꯗꯦ ꯍꯥꯏ꯫ ꯑꯩ ꯄꯥꯏꯁꯤꯗꯤ ꯅꯨꯡꯁꯤꯕ ꯃꯣꯏꯔꯥꯡꯊꯦꯝ, ꯉꯁꯥꯏꯅ ꯄꯥꯏꯗꯨꯗꯤ ꯅꯪꯒꯤ ꯀꯃꯦꯟ꯫ ꯅꯪ ꯇꯥꯍꯧꯗꯕꯩꯅꯦ, ꯑꯩ ꯄꯥꯈꯤꯕꯅꯦ ꯅꯪꯒꯤ ꯀꯃꯦꯟ꯫ ꯏꯆꯦꯒꯤ ꯏꯄꯥꯝ ꯀꯩ ꯂꯝꯗꯩꯅꯣ? ꯑꯩ ꯊꯧꯕꯥꯜꯅꯦ꯫ ꯕ꯭ꯔꯣꯗꯤ ꯍꯥꯏꯌꯦ, ꯃꯥꯗꯣ ꯊꯕꯛ ꯑꯃ ꯆꯠꯊꯣꯛꯈꯤꯌꯦ꯫ ꯀꯩꯅꯣ, ꯆꯦꯡꯒꯨꯝ ꯊꯣꯡꯕ, ꯃꯁꯔꯨꯝ ꯊꯣꯡꯕ꯫ ꯍꯥꯏ, ꯍꯥꯏ, ꯍꯥꯏ ꯆꯦ, ꯍꯥꯏ, ꯍꯥꯏ, ꯍꯥꯏ꯫ ꯊꯧꯕꯥꯜ ꯀꯥꯏ ꯋꯥꯏꯗꯅꯣ ꯍꯥꯏ꯫ ꯊꯧꯕꯥꯜ ꯑꯋꯥꯡ ꯂꯩꯀꯥꯏ, ꯊꯧꯕꯥꯜ ꯕꯖꯥꯔ ꯃꯅꯥꯛꯇꯒꯤ꯫ ꯆꯦꯒꯤ ꯃꯤꯡ ꯀꯩ ꯀꯧꯒꯦ ꯍꯥꯏ꯫ ꯑꯩ ꯃꯤꯡ ꯖꯦꯅꯤꯚꯥ꯫ ꯖꯦꯅꯤꯚꯥ꯫ ꯌꯥꯝ ꯍꯥꯎꯅ ꯆꯥꯔꯦꯗ꯫ ꯀꯥꯏꯗ ꯂꯩ, ꯀꯩꯅꯣ, ꯀꯥꯏꯗ ꯂꯩꯕ꯭ꯔꯣ ꯍꯧꯖꯤꯛꯇꯤ ꯍꯥꯏ꯫ ꯑꯩꯈꯣꯏ UPꯗ ꯂꯩ꯫ ꯆꯦꯒꯤ ꯃꯤꯡ ꯀꯩ ꯀꯧꯒꯦ ꯍꯥꯏ꯫ ꯑꯉꯥꯡꯗꯤ ꯂꯩꯇꯕ꯭ꯔꯣ ꯆꯦ ꯍꯥꯏ꯫ ꯂꯩꯌꯦ, ꯑꯉꯥꯡ ꯑꯃ ꯂꯩꯌꯦ꯫ ꯑꯉꯥꯡ ꯅꯨꯄꯥ ꯑꯃ ꯂꯩꯔꯦ꯫ ꯍꯥꯏ ꯗꯤꯄꯛ, ꯍꯥꯏ꯫ ꯃꯊꯪ ꯊꯥꯗꯗꯤ ꯊꯣꯛꯂꯛꯑꯅꯤ ꯑꯩꯈꯣꯏ꯫ ꯍꯥꯏ ꯗꯥ ꯖꯦꯝꯁ꯫ ꯑꯩꯒꯤꯁꯨ ꯆꯦ ꯍꯥꯏꯕꯤꯌꯣ ꯍꯥꯏ꯫ PK Khuman, hi, hello. Are you eating? Yeah, I'm eating. ꯑꯍꯥꯎꯕꯗ ꯆꯥꯗꯅ ꯄꯣꯛꯈꯥꯏꯔꯛꯀꯅꯤꯀꯣ ꯍꯥꯏ꯫ ꯍꯥꯎꯔꯝꯗꯧ ꯃꯥꯜꯂꯦ, ꯍꯥꯎꯋꯦ ꯌꯥꯝꯅ꯫ ꯍꯥꯏ ꯆꯦ, ꯍꯥꯏ꯫ ꯏꯆꯥ, ꯅꯪ ꯃꯅꯤꯄꯨꯔꯗ ꯊꯣꯛꯂꯛꯑꯕ ꯀꯥꯟꯗ ꯕ꯭ꯂꯣꯛ ꯃꯆꯥ ꯅꯝꯁꯦ ꯅ ꯏꯆꯥ ꯍꯥꯏ꯫ ꯍꯣꯏ, ꯅꯝꯖꯦ꯫ ꯅꯝꯖꯦ, ꯌꯥꯏ꯫ ꯏꯇꯩꯃ ꯆꯥꯅ ꯆꯥ ꯅꯣꯛꯂꯛꯑꯣꯌꯦ꯫ ꯅꯣꯏꯗꯨꯗꯤ꯫ Hi sister, hi. Pretty sorry. ꯁꯟꯖꯣꯏ, ꯆꯥꯛ ꯆꯥꯔꯕꯣ ꯆꯦ? ꯆꯥꯕ ꯂꯣꯏꯗꯣꯔꯦ꯫ ꯆꯥꯛ ꯂꯣꯏꯔꯦ꯫ ꯑꯩꯁꯨ ꯋꯥꯄꯣꯛꯄꯤꯗꯩ ꯅꯤꯉꯣꯜ ꯂꯧꯕꯅꯦ, ꯕꯤꯒ ꯐꯦꯟꯅꯦ꯫ Thank you. ꯅꯣꯡꯗ꯭ꯔꯦꯟ ꯃꯨꯇꯨꯝ ꯍꯥꯏ꯫ ꯋꯥꯄꯣꯛꯄꯤ ꯀꯥꯏ ꯖꯒꯥꯗꯒꯤ ꯂꯧꯒꯦ? ꯆꯦ ꯍꯧꯖꯤꯛ ꯀꯥꯏꯗ ꯂꯩꯔꯤꯅꯣ ꯍꯥꯏ꯫ UPꯗ ꯂꯩꯌꯦ꯫ ꯕ꯭ꯔꯣ ꯂꯩꯇꯕ ꯅꯨꯡꯉꯥꯏꯕ꯭ꯔꯣ? ꯅꯨꯡꯉꯥꯏꯇꯦꯗ, ꯏꯊꯟꯗ ꯀꯃꯥꯏ ꯅꯨꯡꯉꯥꯏꯗꯣꯏꯅꯣ? ꯌꯥꯝ ꯍꯥꯎꯒꯗꯕ ꯃꯥꯜꯂꯦ ꯍꯥꯏ꯫ ꯍꯥꯎꯋꯦ꯫ ꯌꯦꯔꯨꯝꯁꯦ ꯆꯥꯍꯧꯗ꯭ꯔꯦ ꯀꯥꯎꯗꯅ꯫ ꯍꯨꯃꯥꯡꯒ ꯇꯥꯏꯁꯤꯗꯤ ꯆꯥꯛ ꯆꯥꯕꯗ꯫ ꯌꯥꯝ ꯁꯥꯏꯌꯦ꯫ ꯆꯥꯛ ꯊꯣꯡ ꯂꯣꯏꯔꯀꯥꯟꯗ ꯏꯔꯨꯖꯔꯨꯏꯅꯦ ꯁꯥꯃꯟꯗꯅ꯫ ꯏꯆꯥ, ꯅꯪꯒꯤ ꯃꯤꯠ ꯅꯝꯕꯔ ꯄꯤꯌꯣ ꯍꯥꯏ꯫ ꯑꯩꯈꯣꯏꯒꯤ ꯚꯤꯗꯤꯑꯣꯁꯤꯡꯗꯅꯦꯀꯣ, ꯚꯤꯗꯤꯑꯣꯒꯤ ꯗꯦꯁꯀ꯭ꯔꯤꯞꯁꯟꯗ ꯑꯩꯈꯣꯏꯒꯤ ꯅꯝꯕꯔ ꯌꯥꯎꯕꯅꯦ꯫ ꯑꯣ, ꯃꯃꯥꯡ ꯂꯩꯀꯥꯏꯗꯒꯤ? ꯑꯩꯈꯣꯏꯁꯨ ꯃꯃꯥꯡ ꯂꯩꯀꯥꯏꯅꯦ꯫ ꯂꯝꯄꯥꯛ ꯂꯩꯕꯗꯣ, ꯑꯗꯩ ꯈꯤꯇꯪ ꯆꯪꯉ ꯂꯩꯔꯦ ꯑꯩꯈꯣꯏꯅ, ꯍꯦꯟꯄꯝ ꯃꯈꯣꯡ ꯃꯅꯥꯛꯇꯒꯤ꯫ ꯑꯩ ꯋꯥꯄꯣꯛꯄꯤ ꯃꯃꯥꯡ ꯂꯩꯀꯥꯏꯗꯩꯅꯦ, ꯏꯇꯩꯃ ꯕꯤꯒ ꯐꯦꯟ ꯍꯥꯏꯁꯤꯅꯦ꯫ Thank you, thank you. ꯂꯥꯛꯂꯩꯃ ꯄꯥꯎꯁꯨ ꯎꯅꯔꯅꯤ ꯍꯌꯦꯡꯗꯤ, ꯎꯅꯔꯅꯤ ꯍꯌꯦꯡꯗꯤ ꯇꯧꯕꯗꯣ꯫ ꯇꯥꯃꯣ ꯍꯥꯏꯕ ꯀꯩꯅꯣ? ꯀꯔꯤ ꯆꯥꯏꯅꯣ ꯆꯦ? ꯆꯥꯛ ꯆꯥꯔꯝꯕꯅꯦ, ꯂꯣꯏꯔꯦ꯫ ꯉꯝꯗ꯭ꯔꯦ, ꯏꯟꯖꯥꯡ ꯃꯌꯥꯝ ꯂꯦꯝꯃꯦ꯫ ꯑꯩꯅ ꯆꯥꯛ ꯈꯔ ꯍꯟꯊꯅ ꯊꯣꯡꯉꯒ ꯏꯟꯖꯥꯡ ꯈꯔ ꯌꯥꯝ ꯆꯥꯒꯦꯅ ꯏꯟꯖꯥꯡ ꯈꯔ ꯌꯥꯝ ꯊꯣꯡꯕꯅꯦꯕ꯫ ꯀꯃꯦꯟ ꯄꯥꯅꯕ ꯍꯣꯠꯅꯔꯤꯉꯩꯗꯅ ꯆꯥꯛ ꯍꯥꯟꯅ ꯂꯣꯏ ꯆꯥꯊꯣꯛ ꯂꯩꯔꯝꯃꯦꯕ꯫ ꯑꯩꯒ ꯃꯥꯟꯅꯩꯌꯦ ꯍꯥꯏꯌꯦ꯫ ꯆꯦꯁꯦ ꯌꯥꯝ ꯅꯨꯡꯉꯥꯏꯕ ꯃꯥꯜꯂꯦ, ꯌꯥꯝꯁꯨ ꯅꯨꯡꯁꯤ ꯏꯆꯦꯅ ꯋꯥ ꯍꯥꯏꯕꯁꯦ꯫ Thank you. ꯆꯥꯕꯗ ꯍꯨꯃꯥꯡ ꯁꯧꯕ, ꯀꯩꯅꯣ, ꯁꯧꯍꯟꯒꯦ ꯁꯨꯕꯗ ꯍꯪꯆꯤꯠ ꯍꯪꯖꯒꯦ ꯍꯥꯏꯕ ꯄ꯭ꯔꯃꯥꯟ ꯂꯩꯕꯅꯤ, ꯀꯔꯤꯁꯨ ꯀꯥꯏꯗꯦ꯫ ꯑꯇꯩ ꯀꯥꯟꯗꯗꯤ ꯁꯧꯗꯦꯗ꯫ ꯀꯩꯅꯣ, ꯁꯤꯗꯗꯤ ꯌꯥꯝ ꯁꯥꯏꯌꯦꯕꯀꯣ, ꯑꯗꯨꯅꯅꯦ ꯑꯗꯨꯝ ꯁꯧꯋꯦ꯫ ꯂꯥꯏꯚ ꯊꯥꯕꯗ ꯃꯈꯣꯟ ꯅꯨꯡꯉꯥꯏꯔꯣꯏꯅ ꯑꯩꯅ ꯀꯨꯂꯔꯁꯨ ꯃꯨꯊꯠꯂꯦꯕꯀꯣ, ꯑꯗꯨꯅ ꯁꯥꯒꯠꯂꯦꯕ꯫ ꯃꯦꯃꯣꯔꯤ ꯃꯥꯏꯕꯝ ꯀꯃꯦꯟ ꯏꯔꯝꯃ ꯀꯛꯈ꯭ꯔꯦ꯫ ꯀꯔꯝ ꯀꯥꯟꯗ ꯂꯥꯛꯇꯣꯏꯅꯣ ꯏꯇꯩꯃ? ꯏꯇꯩꯃ ꯂꯥꯛꯇꯣꯔꯕꯅꯦ, ꯀꯨꯏꯗ꯭ꯔꯦ, ꯃꯊꯪ ꯊꯥꯗ꯫ ꯕ꯭ꯔꯣꯗꯤ ꯀꯥꯏ ꯂꯩꯈ꯭ꯔꯒꯦ? ꯕ꯭ꯔꯣ ꯂꯥꯛꯑꯅꯤ, ꯊꯕꯛ ꯑꯃ ꯆꯠꯈꯤꯕꯅꯦ ꯕ꯭ꯔꯣꯗꯣ꯫ ꯁꯣꯏꯔꯦ, ꯁꯥꯟꯇꯤꯄꯨꯔ ꯂꯩꯀꯥꯏꯗꯩ ꯂꯧꯕꯅꯦ ꯍꯥꯏ꯫ ꯁꯥꯟꯇꯤꯄꯨꯔ ꯂꯩꯀꯥꯏ ꯍꯥꯏꯁꯦ ꯀꯥꯏ ꯂꯩꯒꯦ? ꯁꯥꯟꯇꯤꯄꯨꯔ ꯂꯩꯀꯥꯏꯗꯨꯗꯤ ꯑꯩꯗꯤ ꯈꯪꯗꯦꯍꯦ꯫ ꯅꯤꯝꯕꯨꯅ ꯃꯔꯣꯟ ꯍꯥꯎꯔꯤꯕ, ꯁꯤꯗꯣꯔꯦ ꯍꯥꯎꯕꯅ꯫ ꯂꯥꯏꯚꯇ ꯕ꯭ꯔꯣ ꯌꯥꯎꯍꯟꯕꯤꯔꯛꯑꯣ ꯏꯆꯦ꯫ ꯃꯊꯪ ꯍꯧꯔꯛꯄꯗ, ꯃꯊꯪ ꯗꯦꯠ 1ꯗ ꯌꯥꯎꯍꯜꯂꯛꯑꯒꯦ꯫ ꯁꯛꯊꯤꯕꯤ ꯏꯆꯦ ꯍꯥꯏ, ꯍꯥꯏ꯫ ꯍꯥꯏ, ꯁꯛꯊꯤꯕꯤꯒꯤ ꯃꯧꯄꯥ꯫ ꯆꯠꯈ꯭ꯔꯒꯦ꯫ ꯌꯥꯝ ꯍꯥꯎꯅ ꯆꯥꯕ ꯃꯥꯜꯂꯦ ꯍꯥꯏꯌꯦ꯫ ꯆꯥꯕꯅ ꯂꯟꯅꯤ, ꯆꯥꯕꯤꯌꯨ ꯍꯥꯏꯁꯤꯅꯦ꯫ ꯍꯣꯏ꯫ ꯏꯇꯩꯃ ꯍꯣꯏꯒꯤ ꯂꯥꯏꯔꯤꯛ ꯃꯊꯛꯇ ꯂꯩꯕꯗꯣ, ꯑꯩ ꯀꯣꯟꯁꯦ ꯑꯝꯇ ꯊꯝꯃꯝꯒꯦꯀꯣ꯫ ꯆꯥꯛꯈꯨꯝꯁꯦ ꯃꯩ ꯊꯥꯟꯗꯕꯒꯤ ꯄꯨꯡꯃꯝ ꯃꯝꯃꯦ꯫ ꯃꯩꯗꯣ ꯎꯆꯤꯁꯤꯅꯅꯦ, ꯑꯣꯌꯥꯔ ꯃꯊꯛꯇꯨꯗ ꯀꯣꯏꯆꯦꯟ ꯆꯦꯟꯕꯗ ꯑꯣꯌꯥꯔꯗꯣ ꯅꯥꯟꯊꯣꯛꯈ꯭ꯔꯦ꯫ ꯄꯥꯟꯕꯗꯣ ꯍꯩꯇꯗꯅ ꯑꯗꯨꯝ ꯄꯥꯟꯗ꯭ꯔꯦ꯫ ꯍꯥꯏ ꯏꯇꯩꯃ, ꯍꯥꯏ꯫ ꯑꯩꯅ ꯑꯩꯈꯣꯏ ꯁꯥꯏ ꯐꯣꯟ ꯇꯧꯁꯜꯂꯛꯑꯦ꯫ ꯑꯣꯏ, ꯃꯈꯣꯡ ꯁꯥꯁꯤꯡ ꯍꯧꯋꯦ꯫ ꯑꯣꯏ, ꯃꯥ ꯁꯤꯗꯣꯔꯦ꯫ ꯐꯣꯟ ꯇꯧꯔꯛꯑꯦ꯫ ꯑꯩ ꯐꯃꯨꯡ ꯌꯧꯕꯒ ꯀꯃꯦꯟ ꯄꯥꯔꯛꯑꯒꯦ ꯃꯊꯪ ꯃꯊꯪ꯫ ꯐꯣꯟꯁꯨ ꯂꯥꯛꯑꯦ꯫ ꯍꯜꯂꯣ? ꯍꯜꯂꯣ? ꯂꯥꯏꯚ ꯊꯥꯔꯤ, ꯂꯥꯛꯑꯣ꯫ ꯃꯤꯁꯇꯔ ꯕꯪ ꯕꯪ꯫ ꯃꯤꯅꯤꯠ 15ꯃꯨꯛ ꯐꯥꯔꯦ꯫ ꯅꯪꯁꯨ ꯉꯁꯥꯏ ꯍꯥꯏꯔꯝꯗꯕꯤꯗ ꯂꯥꯏꯚ ꯊꯥꯔꯛꯏꯗꯨꯗꯤ꯫ ꯂꯥꯛꯑꯣ꯫ ꯏꯆꯥ ꯅꯨꯡꯉꯥꯏꯔꯤꯕꯣ ꯍꯥꯏ꯫ ꯅꯨꯡꯉꯥꯏꯔꯤ꯫ ꯁꯤꯗꯩ ꯄꯥꯔꯛꯑꯒꯦ꯫ ꯕ꯭ꯔꯣ ꯌꯥꯎꯗꯕꯁꯦ ꯅꯨꯡꯉꯥꯏꯇꯦ, ꯗꯥꯟꯁ ꯑꯃꯨꯛꯇ ꯇꯧꯔꯛꯑꯣ ꯇꯥꯃꯣꯒ ꯍꯥꯏ꯫ ꯇꯧꯔꯛꯀꯦ꯫ ꯌꯨꯖꯔꯅꯦꯝꯁꯦ ꯀꯧꯔꯛꯑꯣ, ꯏꯆꯥ ꯇꯣꯝꯕꯤ ꯀꯧꯔꯛꯑꯣ, ꯃꯦꯃꯣꯔꯤ ꯃꯥꯏꯕꯝ, ꯏꯆꯟ ꯇꯣꯝꯕꯤ ꯀꯧꯔꯛꯑꯣ꯫ ꯀꯩꯅꯣ, ꯌꯨꯖꯔ ꯅꯦꯝꯁꯦ ꯀꯧꯔꯛꯀꯅꯣ, ꯏꯆꯟ ꯇꯣꯝꯕꯤ ꯀꯧꯔꯛꯑꯣ ꯍꯥꯏ꯫ ꯑꯣ, ꯏꯆꯟ ꯇꯣꯝꯕꯤ ꯀꯧꯕ꯭ꯔꯣ? ꯏꯆꯟ ꯇꯣꯝꯕꯤ, ꯀꯩ ꯃꯊꯦꯜ ꯆꯥꯒꯦ ꯏꯆꯦ ꯍꯥꯏ꯫ ꯏꯆꯦ, ꯑꯩꯈꯣꯏ ꯀꯩꯅꯣ, ꯃꯁꯔꯨꯝ ꯊꯣꯡꯕ ꯆꯥꯏ ꯍꯥꯏ꯫ ꯏꯅꯝꯃ ꯍꯥꯏ, ꯑꯟꯖꯨ ꯂꯨꯋꯥꯡ꯫ ꯆꯤꯆꯦ ꯇꯥꯕ꯭ꯔꯣ? ꯇꯥꯏꯌꯦ, ꯇꯥꯏꯌꯦ꯫ ꯂꯧꯔꯦꯝꯕꯝ ꯑꯦꯂꯦꯛꯁ ꯁꯤꯡ, ꯍꯥꯏ ꯏꯇꯩꯃ, ꯍꯥꯏ, ꯍꯥꯏ꯫ ꯑꯩꯅ ꯏꯇꯩꯃꯗ ꯑꯩꯒꯤ ꯌꯨꯇ꯭ꯌꯨꯕ ꯁꯞꯄꯣꯔꯠ ꯇꯧꯕꯤꯌꯨ ꯍꯥꯏꯔꯒ ꯇꯧꯁꯨ ꯇꯧꯕꯤꯗꯦ ꯍꯥꯏ꯫ ꯇꯧꯗꯣꯏꯅꯤ, ꯀꯩꯗꯧꯕꯩ ꯇꯧꯔꯣꯏꯗꯣꯏꯅꯣ? ꯕ꯭ꯔꯣꯒꯤ ꯅꯝꯕꯔ ꯑꯃꯨꯛꯇ ꯂꯧꯒꯦ ꯍꯥꯏꯕ ꯃꯥꯜꯂꯦꯀꯣ꯫ ꯏꯇꯩꯃ ꯍꯣꯏꯒꯤ ꯂꯥꯏꯔꯛ ꯃꯊꯛꯇꯅꯦ ꯍꯥꯏ꯫ ꯍꯧꯖꯤꯛ ꯀꯥꯏꯗ ꯂꯩꯔꯤꯅꯣ? ꯑꯩ UPꯗ ꯂꯩ꯫ ꯚꯤꯗꯤꯑꯣ ꯑꯅꯧꯕ ꯈꯔ ꯇꯣꯏꯅ ꯊꯥꯒꯠꯄꯤꯔꯛꯎ ꯏꯅꯥꯎ, ꯉꯥꯏꯕ ꯋꯥꯏ ꯑꯅꯧꯕ ꯚꯤꯗꯤꯑꯣꯗꯣ ꯍꯥꯏ꯫ ꯑꯩ ꯍꯌꯦꯡ ꯁꯨꯡꯁꯣꯏ ꯁꯣꯏꯗꯅ ꯊꯥꯒꯠꯆꯔꯛꯀꯦ ꯚꯤꯗꯤꯑꯣ ꯑꯅꯧꯕ ꯑꯃ꯫ ꯍꯥꯏ ꯆꯦꯆꯦ, ꯅꯨꯡꯉꯥꯏꯔꯤꯕꯣ? ꯅꯨꯡꯉꯥꯏꯔꯤ꯫ ꯍꯥꯏ, ꯍꯥꯏ꯫ ꯏꯁꯤꯡꯁꯦ ꯆꯥꯛ ꯇꯣꯛꯑꯕ ꯃꯇꯨꯡ ꯄꯨꯡ 1 ꯂꯩꯔꯒ ꯊꯛꯀꯗꯕꯅꯦꯅ ꯍꯥꯏꯌꯦꯕꯀꯣ꯫ ꯑꯩꯗꯤ ꯁꯨꯡꯉꯝ ꯉꯝꯗꯦꯕ꯫ ꯆꯥꯛ ꯆꯥꯔꯤꯉꯩꯗꯕꯨꯗꯤ ꯈꯔ ꯊꯛꯇꯕ ꯉꯝꯃꯛꯑꯦꯕꯀꯣ꯫ ꯑꯗꯨꯒ ꯀꯩꯅꯣ, ꯆꯥꯛ ꯆꯥꯔꯕ ꯃꯇꯨꯡ ꯄꯨꯡ 1 ꯂꯩꯔꯒ ꯊꯛꯄ ꯍꯥꯏꯕꯗꯨꯗꯤ ꯁꯨꯡꯉꯝ ꯉꯝꯗꯦꯕꯨ, ꯀꯩꯒꯤꯅꯣ ꯈꯪꯗꯦ꯫ ꯍꯥꯏ ꯆꯦꯆꯥ, ꯍꯥꯏ, ꯅꯨꯡꯉꯥꯏꯔꯤꯕꯣ? ꯅꯨꯡꯉꯥꯏꯔꯤꯌꯦ꯫ ꯏꯅꯝꯃ, ꯊꯥꯏꯅ ꯐꯤꯒꯔ ꯁꯦꯝꯕꯒꯤ ꯃꯇꯥꯡꯗꯣ, ꯋꯥꯔꯛꯑꯥꯎꯠꯇꯣ ꯀꯔꯤ ꯀꯔꯤ ꯇꯧꯒꯦ ꯑꯝꯇ ꯇꯧꯕꯤꯔꯛꯑꯣ ꯍꯥꯏ꯫ ꯑꯩ ꯌꯨꯝ ꯌꯧꯔꯒꯅꯦ, ꯑꯩ ꯐꯖꯅ ꯇꯧꯔꯛꯑꯒꯦ꯫ ꯑꯩ ꯁꯤꯗ ꯈꯔ ꯆꯥꯔꯛꯈꯤꯒꯦ, ꯑꯗꯨꯒ ꯌꯨꯝ ꯌꯧꯔꯒ ꯑꯩ ꯀꯩꯅꯣ, ꯋꯦꯠ ꯂꯣꯁ ꯇꯧꯒꯦꯅ ꯇꯧꯕꯅꯦꯕ꯫ ꯑꯗꯣ ꯌꯨꯝ ꯌꯧꯈꯤꯒꯦ, ꯑꯗꯨꯒ ꯌꯨꯝ ꯌꯧꯔ ꯇꯧꯔꯛꯀꯦ꯫ ꯑꯩ ꯊꯥ ꯑꯃꯗ, ꯊꯥ 3 ꯃꯅꯨꯡꯗ ꯋꯦꯠ ꯈꯔ ꯂꯧꯊꯣꯛꯀꯦ ꯇꯧꯕꯅꯦꯕ꯫ ꯕ꯭ꯔꯣꯗꯤ ꯀꯥꯏꯗ ꯂꯩꯈ꯭ꯔꯒꯦ ꯍꯥꯏ꯫ ꯕ꯭ꯔꯣ ꯊꯕꯛ ꯑꯃ ꯆꯠꯈꯤ꯫ ꯁꯔꯥꯡꯊꯦꯝ, ꯋꯥꯀꯥ ꯋꯥꯀꯥ ꯗꯥꯟꯁ ꯇꯧꯁꯦ ꯆꯤꯆꯦ ꯍꯥꯏ꯫ ꯇꯧꯁꯤ, ꯇꯧꯁꯤ꯫ ꯍꯥꯟꯅꯗꯤ ꯇꯧꯔꯝꯃꯤꯅꯦ, ꯋꯥꯀꯥ ꯋꯥꯀꯥꯒꯗ ꯗꯥꯟꯁ, ꯑꯦꯔꯣꯕꯤꯛ ꯆꯣꯡꯐꯝꯗꯒ ꯌꯥꯝ ꯅꯨꯡꯉꯥꯏꯅ ꯇꯧꯔꯝꯕꯅꯦꯕ꯫ ꯍꯧꯖꯤꯛꯇꯤ ꯉꯝꯗ꯭ꯔꯦ꯫ ꯁꯛꯊꯤꯕꯤ ꯍꯥꯏ꯫ ꯍꯥꯏ, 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 ꯍꯥꯏ꯫ ꯃꯩꯄꯥꯛ ꯊꯧꯆꯣꯝ ꯍꯥꯏ꯫ ꯍꯥꯏ ꯃꯩꯄꯥꯛ꯫ ꯃꯒꯨꯟ ꯂꯩꯅ ꯃꯔꯧ ꯀꯦꯅ ꯇꯧꯕꯗꯣ ꯁꯛꯂꯛꯑꯣ꯫ ꯑꯩꯅ ꯀꯧꯔꯛꯑꯣ ꯍꯥꯏꯕꯗꯣ ꯀꯥꯎꯅꯤꯀꯣ ꯏꯆꯟꯇꯣꯝꯕꯤ ꯍꯥꯕ ꯍꯥꯏ꯫ ꯃꯒꯨꯟ ꯂꯩꯅ ꯃꯔꯧ ꯂꯩꯅ꯫ ꯑꯩ ꯍꯩꯇꯦꯅꯦ ꯑꯗꯨ ꯏꯁꯩꯗꯣ꯫ ꯕ꯭ꯔꯣꯗꯣ ꯀꯩ ꯂꯝꯗ ꯆꯠꯈ꯭ꯔꯤꯅꯣ ꯍꯥꯏ꯫ ꯃꯥ ꯀꯩꯅꯣꯗꯅꯦ, ꯃꯨꯝꯕꯥꯏ꯫ ꯅꯩꯔꯛꯑꯣ, ꯅꯩꯔꯛꯑꯣ ꯍꯥꯏ꯫ ꯏꯅꯝꯃ ꯌꯨꯝꯗ ꯊꯣꯛꯂꯛꯇ꯭ꯔꯕꯣ ꯍꯥꯏ꯫ ꯊꯣꯛꯂꯛꯇꯣꯏꯅꯦ꯫ ꯍꯥꯏ ꯐ꯭ꯔꯦꯟ, ꯍꯥꯏ꯫ ꯍꯩ ꯇꯤꯟ ꯃꯥꯟꯕꯤ ꯇꯨꯝꯃꯣ ꯌꯥꯔꯦꯒ ꯍꯥꯏꯁꯤꯗꯤ꯫ ꯑꯃꯨꯕ ꯇꯤꯟ ꯀꯥꯡ ꯃꯥꯟꯕ ꯅꯨꯄꯤ ꯐꯪꯗꯕ? ꯃꯔꯨ ꯂꯧꯕ ꯌꯥꯕ ꯅꯨꯄꯥ? ꯄꯥꯝꯖꯕꯅꯁꯨ ꯂꯣꯏꯔꯦ ꯑꯩ꯫ ꯃꯣꯔꯣꯛꯁꯨ ꯀꯟꯅ ꯁꯥꯔꯤ ꯆꯤꯟꯁꯦ꯫ ꯁꯝꯁꯦ ꯌꯦꯡꯉꯨꯅꯦ, ꯍꯥꯠꯇꯕꯒꯤ꯫ ꯁꯝꯒꯥꯁꯦ ꯍꯥꯠꯄꯤꯗꯕ ꯅꯨꯄꯤꯅꯦ ꯑꯩꯁꯦ꯫ ꯌꯥꯝꯅ ꯃꯣꯠꯄ꯫ ꯍꯥꯏ ꯐ꯭ꯔꯦꯟ, ꯍꯥꯏ꯫ ꯀꯩꯗꯧꯔꯤꯒꯦ? ꯆꯥꯛ ꯆꯥꯕ ꯇꯣꯛꯄꯒꯤ ꯐꯝꯃꯝꯕꯅꯦ꯫ ꯁꯤꯗ ꯑꯗꯨꯝ ꯂꯩꯗꯣꯔꯕꯣ ꯍꯥꯏ꯫ ꯂꯩꯔꯣꯏꯗ, ꯆꯠꯂꯗꯕꯅꯦ꯫ ꯆꯠꯇꯣꯔꯕꯅꯤ, ꯉꯥꯏꯔ ꯂꯩꯔꯕꯅꯤ ꯆꯠꯇꯣꯏꯒꯤ ꯊꯥꯡꯒꯠꯇꯅ, ꯈꯣꯡ ꯈꯨꯠ ꯊꯥꯡꯒꯠꯇꯅ꯫ ꯍꯩ, ꯌꯦꯡꯅꯤꯡꯗꯦ ꯍꯥꯏꯁꯤꯗꯤ꯫ ꯍꯦ, ꯌꯦꯡꯅꯤꯡꯗꯦꯕꯨ ꯀꯩꯅꯣ, ꯅꯔꯣꯟꯕꯣꯛꯇ ꯈꯣꯏꯔꯤꯗꯨꯕꯣ? ꯆꯤꯆꯦ, ꯑꯩꯒ ꯃꯨꯛꯕꯥꯡ ꯇꯧꯁꯦ, ꯇꯧꯁꯦ꯫ ꯑꯁ꯭ꯋꯥꯏ ꯐꯥꯎꯕꯗ ꯀꯣꯏꯔꯨꯈꯤꯒꯦ ꯏꯇꯩꯃ꯫ ꯍꯣꯏ, ꯀꯣꯏꯔꯨꯔꯣ꯫ ꯏꯇꯩꯃꯅ ꯍꯩ ꯆꯥꯕꯁꯦ ꯌꯦꯡꯕ ꯌꯥꯝ ꯅꯨꯡꯉꯥꯏꯌꯦ ꯍꯥꯏ꯫ Thank you. Nawaz, ꯀꯩꯗꯧꯔꯤꯒꯦ? ꯁꯨꯝ ꯐꯝꯃ ꯂꯥꯏꯚ ꯊꯥꯔꯤ꯫ ꯆꯦ, ꯗꯦꯠ ꯀꯌꯥꯗ ꯊꯣꯛꯂꯛꯇꯣꯏꯅꯣ? ꯃꯊꯪꯒꯤ ꯊꯥꯗꯅꯦꯕꯀꯣ꯫ ꯑꯗꯣ ꯗꯦꯠꯇꯤ ꯑꯦꯛꯖꯦꯛꯇꯤ ꯑꯩ ꯈꯪꯗ꯭ꯔꯦ꯫ ꯆꯦꯅ ꯄꯥꯝꯕ ꯁꯣꯡ ꯑꯝꯇ ꯁꯛꯂꯛꯑꯣ ꯇꯥꯁꯦ ꯍꯥꯏꯌꯦ꯫ ꯁꯝ ꯌꯥꯝ ꯐꯩꯀꯣ, ꯑꯩꯒ ꯃꯥꯟꯅꯔꯦ꯫ ꯑꯩꯒꯤ ꯀꯩ ꯁꯝꯁꯦ ꯌꯥꯝ ꯌꯥꯗ꯭ꯔꯦ, ꯔꯣꯁꯅꯤ ꯔꯣꯁ꯫ ꯏꯪꯂꯤꯁ ꯁꯣꯡ ꯑꯝꯇ ꯁꯛꯂꯛꯑꯣ, ꯏꯇꯩꯃ꯫ ꯏꯪꯂꯤꯁ ꯄꯥ ꯊꯣꯛꯇꯕ ꯑꯩꯅ ꯏꯪꯂꯤꯁ ꯁꯣꯡ ꯁꯛꯂꯛꯑꯗꯤ ꯐꯖꯔꯅꯤ꯫ ꯑꯩ ꯂꯥꯏꯔꯤꯛ ꯇꯝꯃꯛꯇꯦꯁꯦ ꯅꯣꯏ ꯊꯥꯖꯗꯕ꯭ꯔꯥ? ꯗꯁꯋꯤ ꯄꯥꯁꯀ ꯍꯥꯏꯅꯕꯗꯣ ꯉꯍꯥꯟꯋꯥꯏ꯫ ꯄꯥꯟꯁꯋꯤ ꯄꯥꯁ, 10ꯋꯤ ꯄꯥꯁꯀ, 12ꯋꯤ ꯄꯥꯁꯀ ꯌꯥꯝ ꯍꯥꯏꯗꯥꯏꯅꯦ ꯉꯍꯥꯟꯋꯥꯏꯗꯤ꯫ ꯆꯤꯆꯦ, ꯏꯁꯩ ꯐꯖꯕ ꯑꯃ ꯁꯛꯂꯛꯑꯣ, ꯄ꯭ꯂꯤꯖ ꯍꯥꯏ꯫ ꯅꯨꯡꯁꯤꯕꯅ ꯃꯤꯅꯝꯕꯤꯔꯦ ꯑꯩꯕꯨ, ꯃꯥꯏꯊꯤꯔꯦ ꯉꯁꯤꯗꯤ ꯂꯝꯕꯤꯁꯤꯗ, ꯂꯃꯨꯛꯅꯔꯦ ꯃꯐꯝ ꯈꯪꯗ꯭ꯔꯦ, ꯃꯃꯤ ꯁꯥꯝꯂꯛꯂꯦ ꯑꯩꯒꯤ ꯄꯨꯟꯁꯤ꯫ ꯑꯗꯨꯕꯨ ꯅꯨꯡꯁꯤꯕ꯫ ꯑꯣ, ꯇꯧꯔꯦꯗꯣ, ꯒꯥꯏꯁꯤꯗꯤ꯫ ꯔꯤꯒꯥꯕ ꯀꯩꯅꯣ ꯃꯥꯟꯕꯤ꯫ ꯑꯗꯨꯕꯨ ꯅꯨꯡꯁꯤꯕ ꯃꯩ ꯆꯠꯂꯨꯕ ꯑꯩꯒꯤ ꯊꯃꯣꯏꯁꯦ, ꯁꯦꯒꯥꯏꯗꯨꯅ ꯌꯦꯡꯂꯝꯈꯣ ꯑꯃꯨꯛꯇꯪ, ꯁꯦꯒꯥꯏꯗꯨꯅ ꯌꯦꯡꯂꯝꯈꯣ ꯑꯃꯨꯛꯇꯪ, ꯁꯦꯒꯥꯏꯗꯨꯅ ꯌꯦꯡꯂꯝꯈꯣ ꯑꯃꯨꯛꯇꯪ꯫ ꯂꯥꯛꯆꯔꯤꯁꯦ ꯅꯪꯒꯤ ꯁꯛꯇꯝ ꯎꯗꯨꯅꯇ ꯂꯩꯅꯤꯡꯕ ꯅꯍꯥꯛꯁꯦ, ꯅꯛꯁꯤꯟꯕꯗꯤ ꯉꯝꯗ꯭ꯔꯦ ꯅꯅꯥꯛꯇ꯫ ꯂꯃꯨꯛꯅꯔꯦ ꯃꯐꯝ ꯈꯪꯗꯦ, ꯃꯃꯤ ꯁꯥꯝꯂꯛꯂꯦ ꯑꯩꯒꯤ ꯄꯨꯟꯁꯤ꯫ ꯅꯁꯛꯇꯣ ꯎꯅꯤꯡꯗꯦ ꯍꯥꯏꯕ ꯇꯥꯅꯤꯡꯗꯦ ꯒꯥꯏꯁꯤꯗꯤ꯫ ꯀꯩꯅꯣ ꯃꯉꯣꯟꯗ ꯇꯥꯗ ꯌꯥꯗꯦ, ꯎꯗ ꯌꯥꯗꯦꯒ ꯍꯥꯏꯈ꯭ꯔꯕ ꯃꯩꯄꯥꯛ ꯊꯧꯆꯣꯝ? ꯏꯆꯦ, ꯑꯩ ꯆꯦꯅꯦꯜꯗꯨ ꯅꯪꯒꯤ ꯗꯤꯁꯀ꯭ꯔꯤꯞꯁꯟꯗ ꯍꯥꯞꯄꯤꯌꯨꯕ ꯏꯆꯦ ꯍꯥꯏ꯫ ꯍꯥꯞꯀꯦ, ꯍꯥꯞꯀꯦ꯫ ꯏꯆꯦ, ꯆꯥꯛ ꯆꯥꯔꯕꯣ? ꯆꯥꯛ ꯇꯣꯛꯑꯦ꯫ ꯆꯥꯛ ꯆꯥꯔꯕꯣ? ꯆꯥꯛ ꯇꯣꯛꯑꯦ꯫ ꯍꯟꯗꯛ ꯊꯣꯛꯂꯛꯄꯗꯒꯤ ꯆꯪꯉꯔꯣꯏꯗ꯭ꯔꯣ ꯏꯅꯝꯃ? ꯆꯪꯉꯔꯣꯏ, ꯂꯣꯏꯔꯦ꯫ ꯑꯥꯔꯃꯤꯒꯤ ꯊꯕꯛ ꯂꯣꯏꯔꯦ꯫ ꯔꯣꯁꯅꯤ, ꯋꯥꯎ, ꯋꯥ ꯍꯥꯏꯌꯦ꯫ Thank you, thank you. ꯏꯁꯩ ꯌꯥꯝ ꯍꯩꯌꯦ, ꯋꯥꯎ, thank you, thank you. ꯏꯆꯟ ꯇꯣꯝꯕꯤ, thank you. ꯏꯆꯦ, ꯆꯩꯔꯥꯎ ꯆꯤꯡꯗꯣ ꯅꯣꯡꯃ ꯀꯥꯁꯦꯅ ꯍꯥꯏ꯫ ꯀꯥꯁꯦ, ꯀꯥꯁꯦ꯫ Okay, good night, sister, good night. MN Eating Show, good night. ꯑꯩꯈꯣꯏ ꯆꯦꯅ ꯅꯦꯔꯥ, wow, very nice song, so beautiful. Thank you. ꯆꯦꯅ ꯅꯩꯔꯦ ꯍꯥꯏ ꯃꯥꯜꯂꯦꯀꯣ꯫ ꯅꯩꯔꯥ ꯍꯥꯏꯌꯦ ꯑꯩꯁꯦ꯫ ꯏꯁꯩ ꯌꯥꯝ ꯍꯩꯌꯦ ꯆꯦ, thank you. ꯍꯤꯟꯗꯤꯒꯤ ꯑꯣꯏꯅ ꯁꯛꯂꯛꯑꯣ ꯆꯦ ꯍꯥꯏꯌꯦ꯫ ꯃꯣꯔꯅꯤꯡ ꯋꯥꯛ ꯆꯠꯁꯤꯅ ꯍꯥꯏꯌꯦ꯫ ꯆꯠꯁꯦ꯫ ꯑꯩ ꯋꯥ ꯌꯥꯝ ꯉꯥꯡꯅꯤꯡꯉꯦ ꯁꯤꯗꯤ ꯒꯥꯏꯁꯦ꯫ ꯔꯤꯒꯥ! ꯔꯤꯒꯥ, ꯃꯧ ꯑꯃ ꯑꯣꯏꯔꯗꯤꯅꯦ, ꯆꯥꯛ ꯕꯕꯥ ꯆꯥꯔ ꯕꯕꯥ ꯇꯨꯝꯃꯨ ꯈꯪꯕ꯭ꯔꯥ? ꯁꯦꯔꯥꯟ ꯇꯨꯔꯥꯟ ꯂꯥꯏꯞꯇ ꯑꯃꯨꯛ ꯀꯣꯏꯗꯅ, ꯂꯩꯁꯥꯕꯤ ꯑꯩꯈꯣꯏꯕꯨꯗꯤ ꯌꯥꯏ꯫ ꯃꯧ ꯅꯣꯏ ꯂꯥꯏꯞꯇ ꯀꯣꯏꯗꯅ ꯑꯃꯨꯛ ꯁꯦꯔꯥꯟ ꯇꯨꯔꯥꯟ ꯇꯧꯔꯤꯗꯣ ꯀꯩꯅꯣ? ꯅꯋꯥ ꯐꯨꯕꯤꯗꯅ ꯁꯤ ꯇꯥꯔꯦꯅꯦ ꯅꯣꯏꯕꯣ꯫ ꯋꯥ ꯋꯥ ꯐ꯭ꯔꯦꯟ ꯍꯥꯏ, thank you. ꯇꯨꯝꯕ ꯌꯥꯗ꯭ꯔꯕꯣ ꯅꯪꯁꯨ ꯍꯥꯏꯌꯦ꯫ ꯁꯣꯃꯥ ꯊꯧꯕꯥꯜ, ꯑꯩ ꯈꯪꯕ꯭ꯔꯣ ꯍꯥꯏꯌꯦ꯫ ꯏꯆꯦꯜꯁꯤꯗ ꯍꯥꯏ꯫ ꯈꯪꯗ꯭ꯔꯦ, ꯃꯤꯡꯁꯦ ꯕꯤꯒꯣ, ꯁꯣꯃꯥ ꯀꯧꯔꯛꯄꯅꯤꯅ ꯕꯤꯒꯣ ꯄꯥꯏꯕ ꯃꯤꯗꯤ ꯑꯣꯏꯗꯣꯏꯅꯦꯕ, ꯕꯤꯒꯣꯗ ꯊꯦꯡꯅꯈꯤꯕ ꯃꯤꯗꯤ ꯑꯣꯏꯗꯣꯏꯅꯦ꯫ ꯑꯗꯣ ꯕꯤꯒꯣꯗ ꯀꯩꯅ ꯂꯩꯔꯝꯒꯦ ꯍꯥꯏꯔꯛꯎꯅꯦ ꯍꯥ, ꯑꯝꯇ꯫ ꯏꯁꯩ ꯌꯥꯝ ꯍꯩꯌꯦ, thank you. Thoubal, ꯑꯩ ꯈꯪꯕ꯭ꯔꯣ ꯍꯥꯏꯁꯤꯗꯤ꯫ ꯈꯪꯗꯤ ꯈꯪꯉꯦꯕꯀꯣ, ꯑꯗꯨ ꯀꯔꯝꯕꯅꯣ ꯑꯗꯨ ꯈꯪꯗ꯭ꯔꯦꯕ꯫ ꯏꯁꯩ ꯌꯥꯝ ꯍꯩꯌꯦ, thank you. ꯑꯗꯨꯒ ꯕ꯭ꯂꯣꯛ ꯅꯝꯁꯦꯅ ꯏꯆꯦ ꯍꯥꯏ꯫ ꯍꯣꯏ, ꯅꯝꯁꯦ꯫ ꯀꯩ ꯃꯊꯦꯜ, ꯆꯦ ꯀꯩ ꯂꯝꯗ ꯂꯩꯔꯤꯅꯣ ꯗꯗꯥꯒ ꯍꯥꯏ꯫ ꯑꯩꯈꯣꯏ ꯀꯩꯅꯣꯗ, UPꯗ ꯂꯩꯌꯦ꯫ UPꯗ꯫ ꯆꯦ ꯏꯁꯩ ꯌꯥꯝ ꯐꯖꯩꯌꯦ, ꯅꯨꯡꯁꯤꯌꯦ, thank you. ꯏꯇꯩꯃ, ꯑꯩꯈꯣꯏ ꯃꯃꯥꯅ ꯌꯥꯍꯧ ꯊꯦꯡꯃꯜꯂꯤꯗꯀꯣ ꯇꯧꯕ ꯏꯁꯩꯗꯣ ꯁꯛꯂꯛꯑꯣ ꯍꯥꯏꯌꯦ꯫ ꯌꯥꯍꯧ ꯊꯦꯡꯃꯜꯂꯤꯗꯀꯣ ꯑꯩꯒꯤ ꯅꯨꯡꯁꯤꯕ, ꯍꯧꯗꯣꯛꯄꯤꯅꯕ ꯂꯩꯇꯕꯅꯅꯤ ꯍꯥꯏꯁꯤꯔꯥ, ꯅꯨꯡꯁꯤ ꯐꯥꯔꯣꯏ ꯈꯜꯂꯨꯕꯅꯅꯤ ꯍꯥꯏꯁꯤꯔꯥ, ꯅꯨꯡꯁꯤ ꯀꯩꯕ? ꯏꯁꯩ ꯃꯌꯦꯛ ꯀꯥꯎꯔꯦ꯫ ꯏꯁꯩ ꯃꯌꯦꯛ ꯀꯥꯎꯔꯦ, ꯃꯃꯥ ꯁꯥꯎꯕꯤꯅꯣ, ꯏꯁꯩ ꯃꯌꯦꯛ ꯀꯥꯎꯊꯣꯛꯈ꯭ꯔꯦ꯫ ꯇꯛꯁꯤ ꯁꯣꯟꯗꯨꯅ ꯏꯗ꯫ ꯑꯗꯨꯝ ꯂꯦꯜꯍꯧꯔꯗꯔꯥ꯫ ꯂꯝꯖꯥ ꯁꯔꯥꯒꯤ ꯐꯤꯂꯝꯒꯤ ꯏꯁꯩꯅꯦ, ꯑꯩ ꯀꯥꯎꯈ꯭ꯔꯦ ꯑꯗꯨꯗꯣ꯫ ꯀꯤꯖꯩꯅꯦ ꯑꯩꯗꯤ ꯅꯨꯡꯁꯤꯒꯤ ꯃꯩꯆꯥꯛ ꯇꯧꯕꯗꯣ ꯁꯛꯂꯛꯑꯣ ꯑꯝꯇ ꯍꯥꯏ꯫ ꯀꯤꯖꯩꯅꯦ ꯑꯩꯗꯤ ꯅꯨꯡꯁꯤꯒꯤ ꯃꯩꯆꯥꯛ ꯇꯝꯕꯤꯔꯝꯃꯨ ꯉꯥꯎꯖꯔꯤꯕꯤ ꯑꯩꯕꯨ ꯀꯥꯎꯊꯣꯛꯄꯤꯅꯨ ꯅꯤꯉꯣꯜ ꯑꯣꯏꯕꯤ ꯑꯩꯗꯤ ꯂꯝꯍꯦꯟꯕꯤꯅꯤ ꯍꯥꯏꯅ ꯍꯥꯏꯅꯈꯤꯅꯤ, ꯂꯝꯍꯦꯟꯕꯤꯅꯤ ꯍꯥꯏꯅ ꯍꯥꯏꯅꯈꯤꯅꯤ, ꯍꯥꯏꯅꯈꯤꯅꯤ, ꯍꯥꯏꯅꯈꯤꯅꯤ꯫ ꯀꯤꯖꯩꯅꯦ ꯑꯩꯗꯤ ꯅꯨꯡꯁꯤꯒꯤ ꯃꯩꯆꯥꯛ ꯇꯝꯕꯤꯔꯝꯃꯨ ꯉꯥꯎꯖꯔꯤꯕꯤ ꯑꯩꯕꯨ꯫ ꯅꯧꯖꯔꯤꯕꯤ ꯍꯥꯏꯕ꯭ꯔꯥ, ꯉꯥꯎꯖꯔꯤꯕꯤ ꯍꯥꯏꯕ꯭ꯔꯥ, ꯀꯥꯎꯊꯣꯛꯈ꯭ꯔꯦ꯫ ꯏꯆꯦ, ꯏꯆꯦ, ꯅꯪ ꯌꯥꯝ ꯐꯖꯩꯌꯦ, ꯀꯔꯤ ꯀꯔꯤ ꯆꯥꯕꯅꯣ ꯒꯥꯏꯁꯤꯗꯤ꯫ ꯏꯒꯦ! ꯅꯅꯥꯎꯔꯣ? ꯅꯅꯥꯎꯁꯦ ꯁꯥ ꯉꯥ ꯉꯥꯛꯇ ꯆꯥꯏꯅꯦ, ꯅꯅꯥꯎꯁꯦ꯫ ꯅꯅꯥꯎ, ꯅꯆꯦꯁꯦ ꯁꯥ ꯉꯥ ꯉꯥꯛꯇ ꯆꯥꯏꯅꯦ꯫ ꯑꯦꯟꯇꯔꯇꯦꯟꯃꯦꯟꯅꯦ, ꯆꯦꯒ ꯇꯥꯃꯣꯒ ꯀꯥꯏꯅꯔꯦꯅ ꯈꯜꯂꯣ ꯏꯆꯦ, ꯑꯗꯨꯒꯤ ꯔꯤꯌꯦꯛꯁꯟ ꯑꯃꯨꯛꯇ ꯇꯧꯔꯛꯑꯣ ꯄ꯭ꯂꯤꯖ ꯍꯥꯏꯁꯦ꯫ ꯑꯩ ꯉꯝꯃꯣꯏꯀꯣ, ꯀꯥꯏꯅꯕꯒ ꯑꯦꯟꯇꯔꯇꯦꯟꯃꯦꯟ ꯑꯣꯏꯔꯁꯨ꯫ ꯗꯥꯅꯥꯎ, ꯑꯣ ꯗꯥꯅꯥꯎ, ꯈꯪꯉꯦ ꯈꯪꯉꯦ ꯗꯥꯅꯥꯎ꯫ ꯆꯦ ꯅꯪ ꯕꯤꯒꯣ ꯄꯥꯏꯕ꯭ꯔꯣ ꯒꯥꯏꯗꯤ ꯃꯣꯏꯔꯥꯡꯊꯦꯝ ꯔꯤꯒꯥ, ꯏꯅꯥꯎ ꯏꯕꯦꯝꯃ ꯅꯨꯡꯁꯤꯕꯤ꯫ ꯄꯥꯏꯌꯦ ꯔꯤꯒꯥ꯫ ꯖꯦꯝꯁ ꯍꯣꯏ ꯏꯇꯩꯃ ꯅꯠꯇ꯭ꯔꯣ ꯍꯥꯏ꯫ ꯖꯦꯝꯁ, ꯑꯩꯈꯣꯏꯒꯤ ꯖꯦꯝꯁꯇꯣ꯫ ꯃꯥꯅꯦ, ꯑꯩ ꯖꯦꯝꯁꯀꯤ ꯃꯇꯩꯃꯅꯦ꯫ ꯅꯣꯡꯗ꯭ꯔꯦꯟ ꯃꯨꯇꯨꯝ, ꯅꯣꯡꯗ꯭ꯔꯦꯟ ꯃꯨꯇꯨꯝ꯫ RK ꯅꯣꯛꯏꯁꯤꯗꯤ꯫ ꯑꯩ ꯑꯥꯔꯃꯤꯒꯤ ꯊꯕꯛꯁꯦ ꯑꯩꯗꯤ ꯇꯜꯂꯦ ꯍꯥꯏ꯫ ꯇꯜꯂꯦ ꯑꯩꯈꯣꯏꯁꯨ, ꯑꯗꯨꯅ ꯂꯣꯏꯁꯜꯂꯦ꯫ ꯇꯟꯅ ꯇꯟꯅ ꯂꯣꯏꯕ ꯐꯥꯎꯇꯪꯗꯤ ꯇꯧꯗ꯭ꯔꯗꯤ, ꯇꯧꯅꯦꯅ ꯇꯧꯔꯨꯔꯕꯅꯤꯅ ꯂꯣꯏꯕ ꯐꯥꯎ ꯇꯧꯔꯦ, ꯑꯗꯨꯒ ꯂꯣꯏꯁꯜꯂꯦ꯫ ꯆꯦ ꯍꯥꯏ, ꯍꯥꯏ ꯑꯔꯨꯟ ꯁꯤꯡ ꯍꯥꯏ, ꯒꯨꯗ ꯅꯥꯏꯠ ꯑꯔꯨꯟ꯫ ꯁꯣꯐꯤꯌꯥꯒꯤ ꯁꯣꯡ ꯑꯝꯇ ꯁꯛꯂꯛꯑꯣ ꯍꯥꯏ꯫ ꯏꯁꯩꯁꯦ ꯉꯥꯎꯔꯦ, thank you ꯆꯤꯆꯦ꯫ ꯍꯤꯟꯗꯤꯒꯤ ꯑꯣꯏꯅ ꯁꯛꯂꯛꯑꯣ ꯄ꯭ꯂꯤꯖ ꯍꯥꯏ ꯕꯟꯗꯅꯥ꯫ ꯕꯟꯗꯅꯥ ꯁꯔꯥꯡꯊꯦꯝ, ꯏꯃꯥ, ꯑꯩ ꯏꯃꯥꯟꯅꯕꯤꯒꯤ ꯃꯤꯡꯒ ꯆꯞ ꯃꯥꯟꯅꯩ꯫ ꯏꯁꯩ ꯌꯥꯝ ꯐꯖꯩꯅꯦ ꯍꯥꯏ꯫ Thank you. ꯌꯥꯝꯕꯨ ꯅꯨꯡꯉꯥꯏꯔꯤ ꯅꯪꯁꯦ ꯍꯥꯏ꯫ Thank you. ꯌꯥꯝ ꯐꯖꯩ ꯏꯁꯩ꯫ Thank you, thank you high. ꯆꯦ ꯄ꯭ꯂꯤꯖ ꯍꯥꯏ꯫ ꯀꯩꯅꯣ ꯆꯦ ꯄ꯭ꯂꯤꯖ ꯍꯥꯏꯁꯦ? ꯃꯤꯠꯁꯅꯥ ꯃꯤꯠꯁꯅꯥ ꯇꯧꯕꯗꯨ ꯀꯩꯅꯣ? ꯃꯤꯠꯁꯅꯥ, ꯃꯤꯠꯁꯅꯥꯕꯨ ꯀꯩꯅꯣ? ꯀꯩ ꯏꯁꯩꯅꯣ? ꯑꯩ ꯈꯪꯗ꯭ꯔꯦ꯫ ꯅꯪꯒꯤ ꯀꯃꯤꯡ꯫ ꯍꯥꯏ ꯆꯦ, ꯍꯥꯏ꯫ ꯍꯥꯏ꯫ ꯔꯤꯑꯦꯛꯁꯟ꯫ ꯍꯥꯏ ꯆꯦ, ꯍꯥꯏ, ꯍꯥꯏ ꯗꯦꯕꯦꯁꯣꯔ꯫ ꯅꯥꯎꯕꯃꯩ ꯅꯥꯎꯔꯦꯝꯒꯤ ꯗꯥꯏꯂꯣꯛꯇꯨꯔꯣ ꯍꯥꯏ꯫ ꯀꯩꯅꯣ? ꯅꯥꯎꯕꯃꯩ ꯅꯥꯎꯕꯒꯤ, ꯅꯥꯎꯕꯃꯩ ꯅꯥꯎꯔꯦꯝꯒꯤ ꯇꯤꯂꯣꯛ ꯗꯥꯎꯔꯣ? ꯗꯥꯎꯔꯔꯣ? ꯈꯪꯗ꯭ꯔꯦ, ꯀꯔꯤꯅꯣ ꯈꯪꯗ꯭ꯔꯦ ꯍꯥꯏꯁꯦ꯫ ꯃꯦꯀꯞ ꯐꯖꯅ ꯇꯧꯔꯒ ꯏꯁꯩ ꯁꯛꯄꯗꯣ ꯍꯜꯂꯝꯗ꯭ꯔꯤꯅꯦ ꯍꯥꯏꯁꯤꯗꯤ꯫ ꯍꯟꯗ꯭ꯔꯤꯌꯦ ꯗꯥꯅꯥꯎ, ꯅꯨꯡꯉꯥꯏꯔꯤꯕꯣ? ꯆꯍꯤ ꯀꯌꯥ ꯁꯨꯔꯒꯦ ꯍꯥꯏ꯫ ꯑꯩ ꯆꯍꯤ 27 ꯁꯨꯔꯦ꯫ ꯁꯣꯐꯤꯌꯥ ꯁꯣꯡ ꯁꯛꯂꯛꯑꯣ꯫ ꯁꯣꯐꯤꯌꯥꯒꯤ ꯏꯁꯩꯗꯣ ꯀꯔꯤ ꯀꯔꯤꯅꯣ ꯑꯩ ꯀꯥꯎꯈ꯭ꯔꯦ꯫ ꯁꯣꯐꯤꯌꯥꯒꯤ ꯏꯁꯩ ꯑꯝꯇ ꯈꯟꯕꯤꯔꯛꯑꯣ ꯃꯌꯥꯝꯅ꯫ ꯍꯥꯏꯗꯤ ꯈꯜꯂꯣ ꯍꯥꯏꯕꯗꯤ, ꯁꯣꯐꯤꯌꯥꯒꯤ ꯏꯁꯩ ꯀꯩꯅꯣꯗꯣ ꯍꯥꯏꯔꯛꯑꯣꯕ꯫ ꯑꯁ, ꯍꯅꯨꯔꯕꯅꯤꯅ ꯁꯝꯒꯁꯦ ꯀꯣꯛꯀꯁꯦ ꯇꯥꯡꯖꯜꯂꯛꯑꯦꯅꯦ꯫ ꯍꯥꯏ ꯗꯦꯕꯦꯁꯣꯔ꯫ ꯇꯦꯡ ꯇꯦꯡ꯫ ꯆꯦ ꯉꯁꯤ ꯐꯖꯕꯅ ꯌꯦꯡꯕ ꯉꯝꯗ꯭ꯔꯦ ꯑꯩ ꯍꯥꯏ꯫ Thank you. ꯌꯥꯝ ꯍꯔꯥꯎꯋꯦ꯫ ꯆꯥꯛ ꯆꯥ ꯂꯣꯏꯔꯀꯥꯟꯁꯤꯗ ꯑꯩꯕꯨ ꯀꯩ ꯆꯥꯗꯣꯏꯅꯣ ꯇꯧꯔꯤꯁꯤꯕꯨ ꯍꯔꯥꯎꯃꯟꯗꯅ꯫ ꯏꯆꯦ, ꯏꯇꯩꯃ, ꯑꯩ ꯕꯦꯗꯒꯤ ꯃꯅꯥꯎꯄꯥꯅꯦ, ꯋꯥꯄꯣꯛꯄꯤꯒꯤ꯫ ꯈꯪꯕ꯭ꯔꯣ? ꯏꯃꯥ, ꯕꯦꯗꯩ ꯃꯅꯥꯎꯄꯥꯔꯣ ꯅꯪ? ꯍꯩꯃꯥ꯫ ꯏꯍꯦ꯫ ꯕꯦꯗꯩ ꯃꯅꯥꯎꯄꯥ ꯑꯣꯏꯔꯦ꯫ ꯕꯦꯗꯒꯤ ꯃꯅꯥꯎꯄꯥ ꯃꯤꯡꯗꯣ ꯀꯩ ꯀꯧꯕꯅꯣ ꯀꯥꯎꯔꯦꯅꯦ, ꯕꯦꯗꯩ ꯃꯅꯥꯎꯄꯥ ꯃꯤꯡ꯫ ꯌꯨꯇꯨꯕꯔ ꯅꯥꯎꯕ ꯅꯥꯎꯔꯦꯝꯒꯤ ꯇꯤꯂꯣꯛ ꯗꯥꯎꯔꯣ ꯍꯥꯏꯕ꯫ ꯑꯣ, ꯌꯨꯇꯨꯕꯔ ꯅꯥꯎꯔꯦꯝ ꯅꯥꯎꯕꯃꯩꯗꯣ ꯈꯪꯉꯦꯕꯀꯣ, ꯑꯗꯨ ꯃꯥꯒꯤ ꯇꯤꯂꯣꯛ ꯗꯥꯎꯔꯥ ꯔꯣꯕꯨ ꯀꯩꯅꯣ? ꯏꯁꯩꯔꯣ ꯀꯩꯅꯣꯕ? ꯑꯩ ꯈꯪꯗ꯭ꯔꯦꯕ꯫ ꯏꯁꯩ ꯁꯛꯂꯛꯑꯣꯅꯦ, my darling ꯍꯥꯏ꯫ ꯀꯩ ꯏꯁꯩꯅꯣ ꯈꯜꯂꯛꯑꯣ꯫ ꯅꯪꯁꯦ ꯑꯩꯒꯤ ꯊꯋꯥꯏ ꯑꯣꯏꯖꯅꯤꯡꯉꯤ, ꯅꯪꯁꯦ ꯑꯩꯒꯤ ꯊꯋꯥꯏ ꯑꯣꯏꯖꯅꯤꯡꯉꯤ, ꯅꯪꯕꯨ ꯉꯥꯎꯖꯕ ꯃꯤ ꯀꯌꯥꯁꯤꯡꯅꯗꯤ ꯁꯥꯎꯅꯔꯝꯒꯅꯤ, ꯅꯪꯕꯨ ꯉꯥꯎꯅꯔꯝꯒꯅꯤ, ꯁꯥꯎꯅꯔꯝꯒꯅꯤ, ꯅꯪꯕꯨ ꯉꯥꯎꯅꯔꯝꯒꯅꯤ꯫ ꯀꯅꯥꯒꯤ ꯋꯥꯍꯩꯕꯨ ꯑꯩꯅ ꯇꯥꯕꯁꯨ ꯐꯪꯗ꯫ ꯑꯁ, ꯀꯥꯎꯔꯦ ꯏꯁꯩ, ꯀꯨꯏꯃꯟꯗꯅ ꯑꯗꯨ ꯏꯁꯩꯗꯣ꯫ ꯀꯥꯏꯅꯕꯒꯤ ꯔꯤꯌꯦꯛꯁꯟꯗꯣ ꯑꯃꯨꯛꯇ ꯇꯧꯕꯤꯌꯣ ꯆꯦ ꯍꯥꯏ꯫ ꯀꯃꯥꯏꯅ ꯇꯧꯗꯣꯏꯅꯣ? ꯀꯥꯏꯅꯕꯁꯨ ꯀꯥꯏꯅꯗ꯭ꯔꯤꯕꯅꯤꯅ ꯍꯩꯇꯦ ꯑꯗꯨꯒꯤ ꯔꯤꯌꯦꯛꯁꯟꯗꯨꯗꯤ꯫ ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ? ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯑꯁꯨꯛ ꯀꯨꯏꯅ ꯍꯤꯡꯃꯤꯟꯅꯔꯛꯄ ꯍꯥꯏꯕ꯭ꯔꯣ? ꯀꯥꯎꯔꯦ꯫ ꯏꯁꯩ ꯁꯛꯂꯛꯑꯣꯅꯦ ꯍꯥꯏ꯫ ꯅꯪꯁꯦ ꯑꯩꯒꯤ ꯊꯋꯥꯏ ꯑꯣꯏꯖꯅꯤꯡꯉꯤ꯫ ꯈꯪꯗ꯭ꯔꯦ ꯑꯗꯨ ꯏꯁꯩ꯫ ꯀꯥꯏꯅꯕꯒꯤ ꯔꯤꯌꯦꯛꯁꯟꯗꯣ ꯑꯝꯇ ꯇꯧꯔꯛꯑꯣ ꯆꯦ ꯍꯥꯏ꯫ ꯑꯩ ꯈꯪꯗ꯭ꯔꯦ꯫ ꯉꯥꯎꯏ ꯁꯣꯟꯅꯔꯤꯕ, ꯉꯥꯎꯏ ꯁꯣꯟꯅꯔꯤꯕ ꯃꯦꯔꯥꯒꯤ ꯄꯨꯔꯅꯤꯃꯥ ꯁꯨꯝꯍꯠꯂꯤ ꯍꯥꯏꯅꯔꯤꯕ ꯃꯥꯒꯤ ꯐꯖꯕ ꯀꯜꯂꯛꯎꯗꯦ ꯑꯩꯅ ꯄꯥꯝꯂꯨꯗꯦꯅꯦ꯫ ꯑꯁ, ꯀꯥꯎꯔꯦ ꯗꯥꯅꯥꯎ, ꯑꯩ ꯏꯁꯩ ꯃꯌꯦꯛꯀ ꯂꯣꯏ ꯀꯥꯎꯔꯦ꯫ ꯅꯨꯡꯉꯥꯏꯔꯤꯌꯦ, ꯅꯪꯅ ꯅꯨꯡꯉꯥꯏꯅ ꯂꯩꯔꯝꯕꯁꯤꯃꯨꯛ ꯅꯨꯡꯉꯥꯏꯕ ꯂꯩꯇꯦ꯫ ꯅꯨꯡꯉꯥꯏꯔꯤꯌꯦ, ꯅꯨꯡꯉꯥꯏꯔꯤꯌꯦ, ꯗꯥꯅꯥꯎ ꯍꯣꯏꯁꯨ ꯅꯨꯡꯉꯥꯏꯅ ꯂꯩꯌꯨ꯫ ꯑꯗꯨꯗꯤ ꯑꯩꯗ ꯏꯆꯦ ꯀꯧꯔꯛꯎ, ꯑꯩꯗꯤ 35 ꯁꯨꯔꯦ, ꯀꯛꯆꯤꯡꯗꯒꯤꯅꯦ, ꯅꯪꯒꯤ ꯌꯨꯝꯗꯤ ꯀꯗꯥꯏꯗ ꯄꯥꯟꯒꯦ ꯍꯥꯏꯌꯦ꯫ ꯑꯣ, ꯑꯗꯣ, ꯏꯆꯦ ꯔꯣꯁꯅꯤ ꯍꯥꯏꯇꯥꯔꯦꯀꯣ, ꯏꯆꯦ ꯔꯣꯁꯅꯤ, ꯑꯩ ꯀꯩꯅꯣꯗ, ꯁꯨꯒꯨꯅꯨ ꯋꯥꯄꯣꯛꯄꯤꯗ, ꯁꯨꯒꯨꯅꯨ ꯌꯧꯗ꯭ꯔꯤꯉꯩꯒꯤꯗꯣ, ꯑꯗꯨꯗ꯫ ꯌꯥꯝꯅ ꯅꯨꯡꯁꯤꯕ ꯏꯁꯩꯅꯦ ꯍꯥꯏ, thank you. ꯆꯥꯛ ꯌꯥꯝ ꯂꯥꯝꯕꯒꯤ ꯔꯤꯌꯦꯛꯁꯟ ꯑꯣꯏꯅ ꯇꯧꯔꯛꯑꯣ꯫ ꯆꯦ, 50K subscriber ꯌꯧꯍꯜꯂꯁꯦ ꯍꯥꯏ, ꯌꯧꯍꯜꯂꯁꯦ꯫ ꯃꯌꯥꯝ ꯁꯞꯄꯣꯔꯠ ꯇꯧꯔꯛꯑꯣ, ꯌꯧꯍꯜꯂꯁꯦ꯫ ꯀꯩ ꯊꯥꯗ ꯂꯥꯛꯎꯒꯦ? ꯀꯔꯤ ꯊꯥꯗ ꯂꯥꯛꯎꯒꯦ? ꯃꯦꯔꯥ ꯊꯥꯗ ꯂꯥꯛꯁꯤꯔꯥ? ꯐꯥꯏꯔꯦꯟ ꯊꯥꯗ ꯂꯥꯛꯎꯔꯥ? ꯕꯣꯔ ꯕꯥꯇꯣꯟ ꯉꯥꯏꯖꯔꯦ꯫ ꯇꯥꯡ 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 ꯇꯥꯡ꯫ ꯏꯉꯦꯟ ꯊꯥꯁꯨ ꯄꯥꯝꯖꯗꯦ, ꯂꯥꯡꯕꯟ ꯊꯥꯁꯨ ꯄꯛꯅꯗꯦ꯫ ꯀꯨꯟꯗꯣ ꯂꯩꯔꯥꯡꯅ ꯁꯥꯠꯄ ꯀꯥꯟ, ꯅꯤꯉꯣꯜ ꯄꯨꯛꯅꯤꯡꯅ ꯈꯣꯏꯗꯥꯖꯩ꯫ ꯔꯤꯌꯦꯛꯁꯟ ꯑꯝꯇ ꯇꯧꯕꯤꯔꯔꯣꯏꯗ꯭ꯔꯣ ꯆꯦ? ꯍꯩꯇꯤꯌꯦ ꯔꯤꯌꯦꯛꯁꯟꯗꯣ, ꯑꯗꯨꯏꯅꯦ꯫ ꯔꯤꯌꯦꯛꯁꯟ ꯍꯩꯇꯕꯩꯅꯦ꯫ ꯑꯩꯁꯨ ꯋꯥꯄꯣꯛꯄꯤꯗ, ꯑꯩꯁꯨ ꯀꯨꯏꯅ ꯂꯩꯔꯝꯃꯦ꯫ ꯁꯨꯇꯤ ꯀꯔꯝ ꯀꯥꯟꯗ ꯊꯣꯛꯂꯛꯇꯣꯏꯅꯣ ꯍꯥꯏꯌꯦ꯫ ꯃꯊꯪ ꯊꯥꯗꯒꯤ ꯑꯩꯈꯣꯏ ꯑꯗꯨꯝ ꯁꯨꯇꯤꯁꯦ ꯑꯗꯨꯝ ꯑꯣꯏꯔꯅꯤ꯫ ꯑꯩꯈꯣꯏ ꯑꯥꯔꯃꯤ ꯂꯣꯏꯔꯦ꯫ ꯆꯦ ꯇꯥꯃꯣꯒꯤ ꯉꯁꯥꯏ ꯚꯤꯗꯤꯑꯣ ꯂꯥꯏꯚ ꯇꯧꯕꯗꯣ, ꯑꯗꯨꯗ ꯍꯪꯕꯅꯦ, ꯍꯛꯆꯥꯡ ꯉꯝꯗꯕ꯭ꯔꯥꯅ, ꯑꯗꯨꯕꯨ ꯇꯨꯝꯃꯒ ꯂꯩꯕ꯭ꯔꯣ ꯇꯥꯃꯣꯕꯨ ꯍꯥꯏ꯫ ꯑꯗꯨꯝ ꯇꯨꯝꯃ ꯂꯩꯕꯒꯤ꯫ ꯍꯥꯏꯗꯤ ꯊꯕꯛꯇꯣ ꯑꯝꯇ ꯂꯩꯇ꯭ꯔꯕꯅꯤꯅ꯫ ꯏ ꯍꯥꯏꯁꯤꯗꯤ ꯖꯦꯞꯁꯟ, ꯖꯦꯞꯁꯟ ꯏ ꯍꯥꯏ꯫ ꯇꯁ ꯀꯝꯗꯧꯏ, ꯅꯩꯗ꯭ꯔꯤꯕ꯭ꯔꯥ ꯅꯠꯇ꯭ꯔꯣ ꯍꯥꯏꯁꯤꯗꯤ꯫ ꯂꯥꯏꯚ ꯁꯤꯌꯔ ꯇꯧꯕꯤꯌꯣ ꯃꯌꯥꯝ꯫ ꯏꯁꯩ ꯁꯛꯄꯤ ꯁꯥꯟꯅꯁꯤ꯫ ꯗꯥꯅꯥꯎ ꯂꯩꯔꯤꯕ꯭ꯔꯣ? ꯗꯥꯅꯥꯎ, ꯑꯩꯅ ꯄꯤꯖꯈꯤꯕ ꯕꯣꯔꯥꯗꯣ ꯍꯥꯎꯕ꯭ꯔꯥ? ꯅꯣꯡꯃ ꯂꯥꯛꯎ ꯁꯨꯒꯨꯅꯨ ꯋꯥꯄꯣꯛꯄꯤꯗ꯫ ꯑꯦ, ꯗꯥꯅꯥꯎ, ꯑꯩ ꯋꯥꯄꯣꯛꯄꯤꯗꯅꯦ, ꯁꯨꯒꯨꯅꯨ ꯕꯖꯥꯔꯗ ꯑꯩ ꯀꯩꯅꯣ ꯇꯧꯗꯣꯔꯕꯅꯦ, ꯀꯩꯕ, ꯔꯦꯁꯇꯨꯔꯦꯟ ꯍꯥꯡꯗꯣꯏꯅꯦ, ꯆꯥꯕ ꯂꯥꯛꯑꯣ꯫ ꯈꯔ ꯇꯥꯡ ꯇꯥꯡ ꯂꯧꯒꯦ ꯅꯣꯏꯗꯒꯤ꯫ ꯏꯆꯦ, ꯅꯪ ꯆꯦꯜꯂꯨ, ꯑꯩ ꯇꯥꯟꯅꯔꯛꯀꯦ ꯍꯥꯏꯕ ꯐꯤꯂꯝꯗꯨꯒꯤ ꯏꯁꯩꯗꯣ ꯑꯃ ꯁꯛꯄꯤꯔꯛꯑꯣ ꯍꯥꯏꯁꯤꯗꯤ꯫ ꯉꯝꯃꯔꯣꯏꯗ ꯑꯩ꯫ ꯉꯥꯏꯔꯤ ꯉꯁꯤꯁꯨ ꯉꯥꯏꯈꯤꯒꯅꯤ, ꯉꯥꯏꯔꯤ ꯉꯁꯤꯁꯨ ꯉꯥꯏꯈꯤꯒꯅꯤ, ꯄꯨꯟꯁꯤꯁꯤꯅ ꯉꯥꯎꯅ ꯂꯩꯔꯝꯕꯤ ꯑꯩꯁꯦ ꯑꯃꯨꯛꯇ ꯁꯛꯄꯤꯔꯛꯑꯣ꯫ ꯏꯉꯥꯎꯇ ꯉꯥꯎꯅ ꯂꯩꯖꯔꯝꯕꯤ ꯑꯩꯁꯦ ꯍꯦꯟꯅ ꯉꯥꯎꯍꯜꯂꯦ ꯅꯪꯕꯨ ꯎꯔꯨ ꯃꯤꯀꯨꯞꯇꯒꯤ꯫ ꯏꯉꯥꯎꯇ ꯉꯥꯎꯅ ꯂꯩꯖꯔꯝꯕꯤ ꯑꯩꯁꯦ ꯍꯦꯟꯅ ꯉꯥꯎꯍꯜꯂꯦ ꯅꯪꯕꯨ ꯎꯔꯨ ꯃꯤꯀꯨꯞꯇꯒꯤ꯫ ꯃꯇꯦꯛ ꯃꯇꯦꯛ ꯁꯛꯂꯛꯑꯒꯦꯀꯣ꯫ ꯏꯁꯩꯗꯨ ꯂꯤꯔꯕꯅꯤꯅꯅꯦ, ꯃꯌꯦꯛꯇꯣ ꯀꯥꯎꯔꯦꯕ꯫ ꯀꯥꯎꯔꯒꯦ ꯈꯟꯈ꯭ꯔꯕ ꯏꯁꯩꯗꯣ꯫ ꯀꯥꯎꯔꯒꯦ ꯈꯟꯈ꯭ꯔꯕ ꯑꯗꯨꯔꯣ? ꯀꯥꯎꯔꯒꯦ ꯈꯟꯈ꯭ꯔꯕ ꯑꯩꯒꯤ ꯄꯨꯟꯁꯤꯅ ꯅꯤꯡꯁꯤꯡꯂꯔꯣꯏ ꯈꯟꯈ꯭ꯔꯕ ꯅꯪꯒꯤ ꯋꯥꯔꯤ꯫ ꯀꯥꯎꯕ ꯉꯝꯗꯅ ꯂꯩꯔꯤ ꯉꯁꯤꯁꯨ, ꯀꯥꯎꯕ ꯉꯝꯗꯅ ꯂꯩꯔꯤ ꯉꯁꯤꯁꯨ, ꯀꯥꯎꯕ ꯉꯝꯗꯅ ꯄꯨꯟꯁꯤꯁꯤꯅ, ꯄꯨꯟꯁꯤꯁꯤꯅ꯫ ꯀꯥꯎꯔꯒꯦ ꯈꯟꯈ꯭ꯔꯕ ꯑꯩꯒꯤ ꯄꯨꯟꯁꯤꯗ ꯅꯤꯡꯁꯤꯡꯂꯔꯣꯏ ꯈꯟꯈ꯭ꯔꯕ ꯅꯪꯒꯤ ꯋꯥꯔꯤ꯫ ꯑꯩ ꯌꯥꯝ ꯄꯥꯝꯈꯤꯕ ꯏꯁꯩꯅꯦ ꯉꯍꯥꯟꯋꯥꯏ꯫ ꯁꯗꯥꯅꯟꯗꯒꯤ ꯉꯥꯎꯔꯦ ꯎꯔꯨꯕꯗ ꯅꯪꯕꯨ, ꯉꯥꯎꯔꯦ ꯎꯔꯨꯕꯗ ꯅꯪꯕꯨ, ꯊꯃꯣꯏꯁꯤꯁꯨ ꯆꯠꯈ꯭ꯔꯦ ꯅꯨꯡꯁꯤꯅꯥꯛꯇ, ꯐꯥꯖꯤꯟꯕꯁꯨ ꯉꯝꯍꯧꯗꯔꯦ꯫ ꯅꯨꯡꯁꯤ, ꯀꯥꯎꯔꯦ, ꯏꯁꯩ ꯀꯥꯎꯔꯦ, ꯁꯣꯔꯤ꯫ ꯏꯁꯩ ꯀꯥꯎꯔꯦꯀꯣ, ꯏꯁꯩ ꯀꯥꯎꯊꯣꯛꯑꯦ, ꯁꯥꯎꯕ ꯌꯥꯗꯦ꯫ Good evening, nice, thank you. ꯏꯂꯥꯡꯕꯝ ꯔꯣꯕꯤꯇꯥ꯫ ꯑꯣꯟꯅꯔꯦ ꯍꯥꯏ, ꯑꯣꯟꯅꯔꯦ ꯍꯥꯏꯁꯦ ꯀꯩꯅꯣ? ꯏꯁꯩ ꯑꯣꯟꯅꯔꯤꯔꯣ? ꯑꯩ ꯈꯪꯗ꯭ꯔꯦꯀꯣ꯫ ꯊꯋꯥꯏ ꯑꯅꯤꯁꯦ ꯄꯟꯊꯨꯡ ꯃꯥꯟꯅꯔꯦ꯫ ꯏꯁꯩꯁꯦ ꯍꯩꯇꯕ ꯉꯥꯛꯇ ꯍꯥꯏꯔꯛꯑꯦ, ꯑꯗꯨꯅ ꯈꯪꯗ꯭ꯔꯦ꯫ ꯏꯁꯩ ꯐꯖꯩ, thank you. Nice. ꯔꯣꯁꯁꯨ ꯄꯤꯔꯛꯑꯦ, thank you, thank you. Heart ꯆꯦꯛꯈꯥꯏꯕꯁꯨ ꯌꯥꯎꯔꯦ꯫ ꯕꯦꯗꯒꯤ ꯃꯅꯥꯎ ꯅꯨꯄꯥ ꯁꯅꯥꯊꯣꯏꯅꯦ, ꯑꯩꯅꯦ ꯌꯨꯇ꯭ꯌꯨꯕꯀꯤ ꯁꯞꯄꯣꯔꯠ ꯇꯧꯕꯤꯌꯣ ꯍꯥꯏꯅ ꯍꯟꯖꯤꯟ ꯍꯟꯖꯤꯟ ꯀꯃꯦꯟꯇ ꯍꯥꯏꯗꯣꯒ꯫ ꯅꯪ ꯑꯣꯏꯔꯦ꯫ ꯀꯩꯗꯧ ꯇꯧꯔꯣꯏꯗꯣꯏꯅꯣ? ꯇꯧꯊꯣꯛꯀꯦ ꯏꯅꯥꯎꯁꯤꯗꯤ꯫ ꯗꯦꯕꯂꯥ ꯑꯊꯣꯛꯄꯝ ꯍꯥꯏ, ꯌꯣ ꯅꯪ, ꯌꯨ ꯅꯪ ꯀꯩꯗꯧ ꯂꯩꯔꯝꯃꯤ? ꯊꯣꯛꯎ꯫ ꯑꯗꯨꯗꯣ ꯁꯛꯂꯛꯑꯣ꯫ ꯂꯩꯔꯕꯅꯤꯅ ꯊꯛꯂꯦ, ꯊꯛꯂꯕꯅꯤꯅ ꯉꯥꯎꯔꯦ, ꯉꯥꯎꯔꯕꯅꯤꯅ ꯀꯔꯤ ꯀꯔꯤꯅꯣ ꯂꯣꯏꯅ ꯎꯔꯦ꯫ ꯌꯨ ꯅꯪ ꯀꯩꯗꯧ ꯂꯩꯔꯝꯃꯤ? ꯍꯣꯏ꯫ ꯏꯆꯦ, ꯁꯣꯂꯦꯒꯤ ꯏꯁꯩ ꯑꯝꯇ ꯁꯛꯄꯤꯔꯛꯑꯗꯤ ꯅꯨꯡꯉꯥꯏꯖꯒꯅꯤ ꯍꯥꯏ꯫ ꯁꯣꯂꯦꯒꯤ ꯀꯩ ꯏꯁꯩꯅꯣ? ꯍꯩꯇꯤꯌꯦ ꯁꯣꯂꯦꯒꯤ ꯏꯁꯩ, ꯐꯥꯗꯤꯌꯦ꯫ ꯑꯃꯨꯛꯇꯕꯨꯛ ꯁꯛꯇ꯭ꯔꯤ ꯑꯩ ꯁꯣꯂꯦꯒꯤ ꯏꯁꯩꯗꯤ꯫ ꯐꯝꯕ ꯉꯝꯖꯜꯂꯛꯇ꯭ꯔꯤꯁꯤꯗꯤ, ꯌꯥꯡ ꯀꯪꯕꯅꯤꯅ꯫ ꯍꯥꯏ ꯆꯦ, ꯅꯨꯡꯉꯥꯏꯔꯤꯕ꯭ꯔꯣ? ꯅꯨꯡꯉꯥꯏꯔꯤꯌꯦ꯫ ꯌꯥꯝ ꯐꯖꯩ, ꯐꯖꯩ꯫ Thank you. ꯅꯨꯡꯁꯤꯕ ꯄꯨꯝꯕ ꯍꯣ, ꯅꯨꯡꯁꯤꯕ ꯍꯥꯏꯕꯗꯣ ꯁꯛꯂꯛꯑꯣ꯫ ꯅꯨꯡꯁꯤꯕ ꯄꯥꯝꯃꯨꯕ ꯍꯣ ꯅꯨꯡꯁꯤꯕ ꯍꯥꯏ꯫ ꯀꯩ ꯏꯁꯩꯅꯣ ꯑꯗꯨ? ꯈꯪꯗꯤꯌꯦ꯫ ꯍꯣ ꯅꯨꯡꯁꯤꯕ ꯄꯥꯝꯃꯨꯕ ꯍꯥꯏꯁꯦ ꯀꯩ ꯏꯁꯩꯅꯣ? ꯄꯥꯝꯃꯨꯕ ꯑꯗꯨꯗꯨꯔꯣ? ꯅꯨꯡꯁꯤꯕ ꯄꯥꯝꯃꯨꯕ ꯅꯨꯡꯁꯤꯕ ꯅꯪꯁꯦ ꯑꯩꯒꯤꯅꯤ, ꯑꯩꯒꯤꯅꯤ꯫ ꯃꯄꯣꯛ ꯃꯄꯣꯛ ꯈꯨꯗꯤꯡꯒꯤ, ꯃꯄꯣꯛ ꯃꯄꯣꯛ ꯈꯨꯗꯤꯡꯒꯤ ꯄꯥꯝꯃꯨꯕ ꯅꯨꯡꯁꯤꯕ, ꯄꯥꯝꯃꯨꯕ ꯅꯨꯡꯁꯤꯕ ꯅꯪꯁꯦ ꯑꯩꯒꯤꯅꯤ, ꯈꯨꯗꯤꯡꯒꯤ꯫ ꯌꯥꯝ ꯐꯖꯩ, thank you. ꯍꯥꯏ ꯏꯆꯦ, ꯅꯨꯡꯉꯥꯏꯔꯤꯕ꯭ꯔꯣ? ꯅꯨꯡꯉꯥꯏꯔꯤꯌꯦ ꯗꯤꯄꯛ꯫ ꯑꯩꯁꯨ ꯃꯊꯪ ꯊꯥꯗ ꯂꯥꯛꯇꯣꯏꯅꯦ, ꯑꯗꯨꯗ ꯊꯦꯡꯅꯁꯦ꯫ ꯑꯉꯧꯕ ꯂꯩꯆꯤꯟꯅ ꯐꯤꯖꯪ ꯈꯜꯂꯤ ꯍꯥꯏꯕ ꯏꯁꯩꯗꯣ ꯑꯝꯇ ꯁꯛꯂꯛꯑꯣ꯫ ꯁꯛꯂꯛꯀꯦ꯫ ꯉꯁꯤꯗꯤ ꯂꯣꯏꯗ꯭ꯔꯤꯐꯥꯎ ꯌꯦꯡꯂꯗꯣꯏꯅꯤ ꯏꯆꯟꯒꯤ ꯂꯥꯏꯚꯁꯦ꯫ Thank you ꯗꯥꯅ꯫ ꯗꯥꯅ, ꯅꯨꯡꯉꯥꯏꯔꯤꯕ꯭ꯔꯣ? ꯑꯉꯥꯡ ꯑꯃꯅ ꯀꯩꯅꯣ ꯄꯝꯃ ꯀꯥꯞꯄꯤꯁꯦ, ꯅꯆꯥꯒ ꯂꯩꯔꯕ꯭ꯔꯣ? ꯑꯉꯧꯕ ꯂꯩꯆꯤꯟꯅ ꯐꯤꯖꯪ ꯈꯟꯕ, ꯂꯣꯏꯕꯤ ꯆꯤꯡꯁꯥꯡꯅ ꯇꯨꯝꯄꯥꯛ ꯂꯦꯞꯂꯤ꯫ ꯑꯩꯈꯣꯏ ꯑꯅꯤꯒꯤ ꯏꯇꯧꯕꯨ ꯌꯦꯡꯂꯤ, ꯑꯩꯈꯣꯏ ꯑꯅꯤꯒꯤ ꯏꯇꯧꯕꯨ ꯌꯦꯡꯂꯤ꯫ ꯑꯁꯪꯕ ꯍꯥꯅꯧꯅ ꯆꯔꯩ ꯊꯣꯟꯕ, ꯇꯥꯝꯅ ꯁꯟꯗꯣꯛꯄ ꯂꯝꯍꯥꯡ ꯅꯥꯐꯝꯅꯤ꯫ ꯑꯩꯈꯣꯏ ꯑꯅꯤꯒꯤ ꯋꯥꯔꯤꯕꯨ ꯇꯥꯔꯤ, ꯑꯩꯈꯣꯏ ꯑꯅꯤꯒꯤ ꯋꯥꯔꯤꯕꯨ ꯇꯥꯔꯤ꯫ ꯈꯣꯏꯔꯥꯡꯉꯤ ꯄꯨꯛꯅꯤꯡꯁꯦ, ꯈꯣꯏꯁꯥꯎꯅꯩ ꯋꯥꯈꯜꯁꯦ꯫ ꯈꯣꯏꯔꯥꯡꯉꯤ ꯄꯨꯛꯅꯤꯡꯁꯦ꯫ ꯑꯣ, ꯑꯗꯨꯗꯨꯅꯦꯕꯀꯣ꯫ ꯈꯣꯏꯔꯥꯡꯉꯤ ꯄꯨꯛꯅꯤꯡꯁꯦ, ꯈꯣꯏꯁꯥꯎꯅꯩ ꯋꯥꯈꯜꯁꯦ, ꯎꯗꯕꯗ ꯅꯨꯡꯁꯤ ꯅꯍꯥꯛꯄꯨ, ꯎꯗꯕꯗ ꯅꯨꯡꯁꯤ ꯅꯍꯥꯛꯄꯨ, ꯎꯗꯕꯗ ꯅꯨꯡꯁꯤ ꯅꯍꯥꯛꯄꯨ, ꯎꯗꯕꯗ ꯅꯨꯡꯁꯤ ꯅꯍꯥꯛꯄꯨ꯫ ꯅꯨꯡꯁꯤ ꯅꯨꯡꯁꯤ, ꯅꯨꯡꯁꯤ ꯅꯨꯡꯁꯤ, ꯅꯨꯡꯁꯤ ꯅꯨꯡꯁꯤ, ꯑꯩꯗꯤ ꯅꯪꯕꯨ ꯅꯨꯡꯁꯤ꯫ ꯆꯦ, ꯂꯥꯏꯚ ꯂꯥꯏꯚ ꯇꯣꯏꯅ ꯊꯥꯕꯤꯔꯛꯑꯣ꯫ ꯁꯣꯡ ꯅꯨꯡꯉꯥꯏꯕ ꯇꯥꯁꯦ ꯍꯥꯏ꯫ ꯇꯥꯁꯦ, ꯊꯥꯔꯛꯀꯦ꯫ ꯆꯦꯁꯦ ꯉꯁꯤꯗꯤ ꯅꯨꯄꯥ ꯃꯥꯜꯂꯦ ꯍꯥꯏ꯫ ꯑꯩꯅ ꯁꯝꯗꯣ ꯂꯣꯏꯅ ꯍꯨꯒꯠꯂꯒ ꯇꯞ ꯅꯞꯄ ꯄꯨꯟꯕ ꯑꯗꯨꯏꯅꯦ꯫ ꯃꯒꯨꯟ ꯂꯩꯅ ꯃꯔꯧ ꯂꯩꯅ꯫ ꯏꯁꯩꯗꯣ ꯑꯗꯣ ꯍꯥꯏꯗꯤ ꯑꯩꯅ ꯇꯧꯔꯤꯁꯦꯀꯣ, ꯌꯥꯝꯅ ꯂꯤꯗ ꯂꯤꯕꯁꯨꯅꯦ ꯀꯥꯎꯕ, ꯑꯗꯒꯤ ꯌꯥꯝꯅ ꯅꯧꯗ ꯅꯧꯕꯁꯨꯅꯦ ꯇꯥꯗ꯭ꯔꯤꯕ, ꯍꯥꯏꯗꯤ ꯇꯥꯔꯒꯁꯨ ꯍꯥꯏꯗꯤ ꯐꯥꯗꯕꯗꯣ꯫ ꯑꯗꯨꯅꯦ ꯑꯩ ꯇꯧꯔꯤꯁꯦ꯫ ꯑꯩꯁꯦ ꯌꯥꯝꯅ ꯃꯔꯛꯇ ꯂꯩꯕ, ꯌꯥꯝꯅ ꯃꯊꯣꯡ ꯆꯥꯗꯕ ꯅꯨꯄꯤꯅꯤꯒ꯫ ꯀꯃꯦꯟ ꯄꯥꯕꯤꯗ꯭ꯔꯦ ꯍꯥꯏ, ꯄꯥꯏꯌꯦ꯫ ꯃꯦꯅꯦꯀꯥ ꯋꯥꯏꯈꯣꯝ, ꯍꯤꯟꯗꯤꯒꯤ ꯍꯦ ꯗꯣꯁꯇꯤ ꯏꯁꯩ ꯇꯧꯕ ꯏꯁꯩꯗꯣ ꯁꯛꯂꯛꯑꯣ꯫ है दोस्ती हम नहीं तोड़ेंगे, तोड़ेंगे। ꯑꯗꯨ ꯑꯣꯏꯔꯁꯨ ꯌꯥꯏꯒ ꯍꯥꯏꯁꯤꯗꯤ꯫ ꯏꯁꯩ ꯌꯥꯝ ꯍꯩꯌꯦ, thank you. ꯆꯦ ꯋꯥꯄꯣꯛꯄꯤꯗ ꯑꯩꯈꯣꯏ ꯆꯦ ꯂꯩꯌꯦ ꯍꯥꯏ꯫ ꯑꯣ, ꯋꯥꯄꯣꯛꯄꯤ ꯀꯥꯏ ꯖꯒꯥꯗ ꯂꯩꯒꯦ? ꯏꯇꯩꯃ ꯆꯥꯛ ꯆꯥꯔꯕ꯭ꯔꯣ? ꯆꯥꯛ ꯆꯥꯔꯦ꯫ ꯉꯁꯤꯗꯤ ꯅꯨꯄꯥ ꯃꯥꯜꯂꯦ꯫ ꯏꯇꯩꯃ ꯏꯌꯥꯝꯕꯗꯤ ꯍꯥꯏ꯫ ꯑꯩꯈꯣꯏ ꯇꯥꯃꯣꯗꯣ ꯊꯕꯛ ꯑꯃ ꯆꯠꯊꯣꯛꯈ꯭ꯔꯦ꯫ ꯆꯦ ꯄ꯭ꯔꯦꯡ ꯊꯥꯒꯠꯂꯛꯑꯣ ꯍꯥꯏ꯫ ꯄ꯭ꯔꯦꯡꯇꯣ ꯇꯥꯃꯣ ꯂꯥꯛꯑꯀꯥꯟꯗ ꯇꯧꯒꯦ꯫ ꯏꯆꯟ ꯅꯨꯄꯤ ꯅꯨꯄꯥ ꯃꯥꯟꯕꯤ ꯑꯃ ꯐꯪꯉꯦ꯫ ꯏꯆꯥ ꯅꯨꯄꯤ ꯅꯨꯄꯥ ꯃꯥꯟꯕꯤ ꯑꯃ ꯐꯪꯉꯦ ꯍꯥꯏꯁꯤꯗꯤ ꯐꯔꯦ ꯀꯩꯅꯣ, ꯅꯨꯄꯥ ꯃꯥꯜꯂꯁꯨ꯫ ꯏꯆꯥ ꯅꯨꯄꯤꯅꯤ ꯀꯩꯅꯣ, ꯅꯨꯄꯥ ꯃꯥꯜꯂꯁꯨ꯫ ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯦ꯫ ꯈꯪꯂꯣꯏꯗꯕ ꯋꯥꯐꯝ ꯇꯠꯇꯅ ꯍꯧꯔꯛꯂꯦ꯫ ꯃꯔꯛꯀꯤ ꯃꯌꯦꯛ ꯀꯥꯎꯔꯦ ꯑꯗꯨꯁꯨ꯫ ꯆꯦꯒꯤ ꯐꯦꯚꯣꯔꯥꯏꯠ ꯁꯤꯡꯒꯔ ꯀꯅꯥꯅꯣ ꯍꯥꯏ꯫ ꯑꯩꯒꯤ ꯐꯦꯚꯣꯔꯥꯏꯠ ꯁꯤꯡꯒꯔꯁꯦ ꯔꯟꯕꯤꯔ ꯊꯧꯅꯥ꯫ ꯑꯗꯒꯤ ꯅꯨꯄꯤꯗ ꯍꯥꯏꯔꯒꯅ ꯄꯨꯁꯄꯥꯔꯥꯅꯤ꯫ ꯒꯨꯗ, ꯒꯨꯗ, ꯒꯨꯗ ꯍꯥꯏ꯫ Thank you. ꯏꯁꯩ ꯌꯥꯝ ꯍꯩꯌꯦ, thank you. Hero ꯂꯩꯇꯕꯁꯦ ꯅꯨꯡꯉꯥꯏꯕ꯭ꯔꯣ, ꯅꯨꯡꯉꯥꯏꯇꯕ꯭ꯔꯣ? ꯑꯁ, ꯌꯥꯝ ꯊꯤꯅ ꯅꯨꯡꯉꯥꯏꯇꯦ꯫ ꯅꯨꯡꯉꯥꯏꯇꯦ, ꯅꯨꯡꯉꯥꯏꯇꯦ ꯃꯗꯨꯝꯗꯤ꯫ ꯋꯥꯎ, ꯊꯃꯣꯏꯁꯦ ꯄꯦꯜꯂꯦ ꯏꯆꯦ ꯍꯥꯏ꯫ ꯆꯦ ꯆꯥꯔꯕꯣ? ꯆꯥꯛ ꯆꯥꯔꯦ, ꯆꯥꯛ ꯇꯣꯛꯑꯦ, ꯌꯥꯝ ꯐꯖꯩꯌꯦ, thank you. ꯋꯥꯏ ꯉꯥꯡꯒꯟꯗꯕ ꯁꯥꯗꯨꯅ ꯅꯍꯥꯟꯃꯨꯛꯇꯤ ꯁꯥꯈꯤꯕꯅꯤꯀꯣ, ꯀꯥꯎꯁꯤꯟꯅꯅꯨꯀꯣ ꯍꯥꯏꯔꯤ꯫ ꯋꯥꯏ ꯉꯥꯡ, ꯉꯥꯡꯗꯕ ꯁꯥꯗꯨꯅ꯫ ꯅꯍꯥꯟꯃꯨꯛꯇꯤ ꯁꯛꯈꯤꯕꯅꯤ꯫ ꯋꯥ ꯉꯥꯡꯗꯕ ꯁꯥꯗꯨꯅ ꯃꯕꯨꯛ ꯇꯞꯄ ꯃꯥꯜꯂꯤꯕ ꯏꯊꯟ ꯍꯤꯡꯕ ꯉꯝꯖꯔꯣꯏ ꯇꯧꯕꯗꯨꯔꯣ? ꯏꯆꯦ ꯉꯁꯤꯗꯤ ꯒꯨꯗ ꯅꯥꯏꯠ꯫ ꯁꯌꯥ ꯀꯣꯟꯖꯦꯡꯕꯝ, ꯒꯨꯗ ꯅꯥꯏꯠ꯫ ꯏꯌꯥꯝꯕꯗꯣ ꯉꯁꯥꯏꯗꯒꯤ ꯑꯩꯅ ꯍꯥꯏꯈ꯭ꯔꯕꯅꯦ ꯏꯇꯩꯃ ꯍꯥꯏꯌꯦ꯫ ꯆꯦ ꯌꯨꯝꯗ ꯊꯣꯛꯂꯛꯈꯤꯔꯣꯏꯗ꯭ꯔꯣ ꯍꯥꯏꯌꯦ꯫ ꯊꯣꯛꯂꯛꯑꯗꯣꯏꯅꯦ ꯃꯊꯪ ꯊꯥꯗ꯫ ꯌꯥꯝ ꯐꯖꯩꯌꯦ, thank you. ꯆꯦ ꯉꯁꯤꯗꯤ ꯒꯨꯗ ꯅꯥꯏꯠ꯫ ꯍꯣꯏ, ꯒꯨꯗ ꯅꯥꯏꯠ꯫ ꯅꯩꯗ꯭ꯔꯤꯕ꯭ꯔꯥ ꯍꯥꯏꯁꯤꯗꯤ ꯔꯣꯍꯦꯟ꯫ ꯌꯦꯁ꯫ ꯆꯦ ꯀꯔꯤ ꯌꯦꯟꯁꯥꯡ ꯆꯥꯒꯦ? ꯃꯁꯔꯨꯝ ꯊꯣꯡꯕ ꯆꯥꯏ ꯉꯁꯤꯗꯤ꯫ ꯑꯩꯅ ꯄꯞꯖꯤ ꯑꯦꯗꯤꯛ ꯆꯨꯕ ꯃꯤꯁꯤꯡꯗ ꯀꯔꯤ ꯍꯥꯏꯅꯤꯡꯉꯤ? ꯏꯇꯩꯃ, ꯄꯞꯖꯤ ꯑꯦꯗꯤꯛ ꯆꯨꯕ ꯃꯤꯁꯤꯡꯗ ꯀꯔꯤ ꯍꯥꯏꯅꯤꯡꯉꯤ? ꯀꯩꯝ ꯍꯥꯏꯅꯤꯡꯗꯦꯗ꯫ ꯑꯦꯗꯤꯛ ꯆꯨꯕ ꯍꯥꯏꯁꯦ, ꯑꯦꯗꯤꯛ ꯌꯥꯝ ꯀꯟꯅ ꯑꯦꯗꯤꯛ ꯆꯨꯕ ꯐꯠꯇꯦ ꯍꯥꯏꯅꯤꯡꯉꯦ꯫ ꯍꯥꯏꯗꯤ ꯇꯧꯒꯗꯕ ꯊꯕꯛ ꯃꯇꯝ ꯃꯇꯝꯗ ꯈꯇꯪ ꯍꯥꯏꯗꯤ ꯇꯧꯒꯗꯕꯅꯤ꯫ ꯍꯥꯏꯗꯤ ꯅꯪ ꯀꯩꯅꯣ, ꯑꯁꯨꯝ ꯅꯉꯣꯟꯗꯕꯨ ꯍꯥꯏꯔꯁꯤꯅꯦꯕꯀꯣ, ꯅꯪꯁꯦ ꯀꯩꯒꯨꯝꯕ ꯄꯞꯖꯤ ꯑꯦꯗꯤꯛ ꯆꯨꯏꯅꯦꯅ ꯅꯪ ꯀꯩꯒꯨꯝꯕ ꯍꯥꯏꯗꯤ ꯇꯧꯗꯕ ꯌꯥꯗꯕ ꯊꯕꯛ, ꯍꯥꯏꯗꯤ ꯏꯃꯥꯔꯖꯦꯟꯁꯤ ꯑꯣꯏꯕ ꯊꯕꯛꯇ ꯇꯧꯗꯕ ꯌꯥꯗꯦꯅ ꯇꯧꯋꯤꯗꯅꯀꯣ꯫ ꯅꯪ ꯀꯩꯒꯨꯝꯕ ꯑꯦꯛꯖꯥꯝꯄꯜ ꯑꯣꯏꯅ ꯅꯪ ꯇꯣꯏꯂꯦꯠ ꯆꯪꯅꯤꯡꯉꯦ ꯈꯜꯂꯁꯤꯗꯅꯀꯣ, ꯄꯞꯖꯤꯗꯣ ꯑꯗꯨꯝ ꯍꯥꯏꯗꯤ ꯄꯨꯔꯥ ꯑꯦꯗꯤꯛ ꯆꯨꯔꯒꯁꯨ, ꯀꯩꯅꯣ, ꯇꯣꯏꯂꯦꯠ ꯆꯪꯗꯕ ꯌꯥꯗꯕꯒꯤ ꯆꯪꯕꯗꯣ, ꯑꯗꯨꯃꯥꯏꯅ ꯍꯥꯏꯗꯤ ꯇꯧꯒꯗꯕ ꯃꯇꯝ ꯃꯇꯝꯗꯨꯒꯤ ꯊꯕꯛꯇ ꯇꯧꯗ ꯌꯥꯗꯦꯅ ꯈꯜꯂꯒꯅꯦ ꯇꯧꯒꯗꯕꯅꯤ꯫ ꯑꯗꯨꯒ ꯄꯞꯖꯤꯗꯨꯁꯨ ꯍꯣꯏ, ꯏꯁꯥꯒꯤ ꯄꯥꯝꯖꯕꯤꯒꯤ ꯑꯣꯏꯅ ꯁꯥꯟꯅꯕ ꯌꯥꯏ꯫ ꯑꯩꯁꯨ ꯐ꯭ꯔꯤ ꯐꯥꯌꯔ ꯑꯗꯨꯝ ꯁꯥꯟꯅꯩꯌꯦꯕ, ꯃꯔꯛ ꯃꯔꯛꯇ ꯑꯗꯨꯝ ꯄꯥꯝꯃꯦꯕꯀꯣ꯫ ꯄꯞꯖꯤꯁꯨ ꯍꯥꯟꯅ ꯁꯥꯟꯅꯔꯝꯃꯦ, ꯌꯥꯝ ꯄꯥꯝꯃꯦꯕ꯫ ꯑꯗꯨꯅ ꯀꯩꯁꯨ ꯊꯤꯅꯗꯤ ꯍꯥꯏꯅꯤꯡꯗꯦ꯫ ꯑꯗꯨꯒ ꯃꯇꯝ ꯃꯇꯝꯗꯨꯒꯤ ꯃꯇꯨꯡ ꯏꯟꯅ ꯁꯥꯟꯅꯒꯗꯕꯅꯤ, ꯃꯇꯥꯡ ꯃꯇꯝꯒꯤ ꯃꯇꯨꯡ ꯏꯟꯅ꯫ ꯑꯗꯨ ꯆꯩꯅꯤꯡꯉꯥꯏꯗꯤ ꯂꯩꯇꯦ ꯀꯩꯝꯇ꯫ ꯍꯥꯏꯗꯤ ꯀꯩꯁꯨ ꯍꯥꯏꯅꯤꯡꯉꯥꯏ ꯂꯩꯇꯦꯕ꯫ ꯄꯥꯎꯈꯣꯡ ꯑꯃ ꯆꯟꯒꯦ, ꯃꯤꯗꯤ ꯃꯤ ꯅꯠꯇꯕ ꯀꯔꯤꯅꯣ? ꯃꯤꯗꯤ ꯃꯤ, ꯃꯤ ꯅꯠꯇꯕ ꯀꯔꯤꯅꯣ? ꯈꯪꯗꯦꯗ꯫ ꯍꯧꯖꯤꯛ ꯀꯥꯏꯗ ꯂꯩꯒꯦ ꯍꯥꯏ, UPꯗ ꯂꯩꯌꯦ꯫ ꯌꯦꯁ, ꯐꯨꯜ ꯁꯛꯂꯛꯑꯣ ꯍꯥꯏ, ꯀꯩꯅꯣ? ꯉꯁꯥꯏ ꯂꯥꯏꯚ ꯊꯥꯕꯗꯣ ꯌꯦꯡꯕ ꯅꯪꯍꯧꯗ꯭ꯔꯦ ꯍꯥꯏ꯫ ꯑꯩꯈꯣꯏ ꯁꯥꯏꯅ ꯊꯥꯕꯅꯦ ꯉꯁꯥꯏꯗꯤ꯫ ꯑꯩꯒꯤ ꯏꯁꯩ ꯑꯃꯨꯛꯇ ꯁꯛꯄꯤꯔꯛꯑꯣ꯫ ꯀꯩ ꯏꯁꯩꯅꯣ? ꯀꯩꯅꯣ, ꯀꯥꯏꯗ ꯂꯩꯒꯦ, ꯊꯦꯡꯅꯁꯦ ꯍꯥꯏ꯫ ꯑꯩꯗꯤ UPꯗ ꯂꯩꯌꯦ ꯍꯧꯖꯤꯛ꯫ ꯅꯇꯩꯃꯥ ꯁꯣꯃꯥꯅ ꯇꯧꯕ ꯂꯣꯟꯅ ꯇꯨꯃꯤꯟ ꯌꯦꯡꯖꯕ ꯇꯧꯕꯗꯣ ꯁꯛꯂꯛꯑꯣ꯫ ꯂꯣꯟꯅ ꯇꯨꯃꯤꯟ ꯌꯦꯡꯖꯕ ꯅꯨꯡꯁꯤ ꯅꯪꯒꯤ ꯁꯛꯇꯝꯗꯣ, ꯌꯦꯡꯅꯤꯡꯉꯤ ꯃꯤꯀꯨꯞ ꯈꯨꯗꯤꯡꯒꯤ ꯏꯈꯧ ꯂꯥꯡꯂꯦ ꯊꯃꯣꯏꯅ꯫ ꯅꯪꯇꯕꯨ ꯁꯣꯟꯖꯕ ꯎꯔꯒ ꯃꯥꯂꯪꯕ ꯃꯥꯅ ꯏꯕꯗ ꯅꯨꯡꯁꯤ ꯏꯄꯥꯎ ꯍꯥꯏ꯫ ꯑꯁ, ꯀꯥꯎꯔꯦ, ꯏꯁꯩ ꯃꯌꯦꯛ ꯀꯥꯎꯔꯦꯀꯣ, ꯑꯗꯨ ꯈꯛꯇꯪ ꯁꯛꯑꯒꯦ꯫ ꯆꯦꯗꯤ ꯒꯦꯝ ꯁꯥꯟꯅꯗ꯭ꯔꯣ? ꯑꯩ ꯃꯔꯛ ꯃꯔꯛꯇ ꯐ꯭ꯔꯤ ꯐꯥꯌꯔ ꯁꯥꯟꯅꯩ꯫ ꯑꯩ ꯄꯞꯖꯤ ꯍꯥꯟꯅ ꯁꯥꯟꯅꯔꯝꯃꯦꯕ꯫ ꯑꯩꯁꯨ ꯄꯞꯖꯤꯁꯦ ꯍꯥꯏꯗꯤ ꯑꯍꯤꯡꯒ ꯑꯗꯨꯝ ꯁꯥꯟꯅꯩ꯫ ꯄꯞꯖꯤꯒꯨꯝꯕ, ꯐ꯭ꯔꯤ ꯐꯥꯌꯔꯒꯨꯝꯕꯁꯦ, ꯒꯦꯝꯁꯦ ꯁꯨꯝ ꯁꯥꯟꯅꯈ꯭ꯔꯗꯤ ꯑꯦꯗꯤꯛ ꯆꯨꯕꯅꯦꯕꯀꯣ꯫ ꯑꯗꯣ ꯑꯗꯨꯝ ꯑꯍꯤꯡ ꯆꯨꯞꯄ ꯑꯗꯨꯝ ꯁꯥꯟꯅ ꯂꯩꯕꯒꯤ ꯇꯥꯃꯣꯅ ꯀꯛꯊꯠꯈꯤꯕꯗꯒꯤ ꯁꯥꯟꯅꯈꯤꯗꯕ ꯀꯨꯏꯔꯕ꯫ ꯑꯗꯨꯝ ꯄꯞꯖꯤ ꯁꯥꯟꯅꯕꯒꯤ ꯑꯣꯏꯅ ꯑꯗꯨꯝ ꯈꯟꯅꯔꯕ ꯍꯥꯏꯇꯥꯔꯦ꯫ ꯑꯗꯒꯤ ꯑꯗꯨꯝ ꯑꯁ ꯁꯥꯟꯅꯔꯣꯏꯒꯦꯗꯥꯅ ꯇꯣꯛꯊꯣꯛꯈꯤꯕꯗ ꯑꯗꯨꯝ ꯁꯥꯟꯅꯈꯤꯗꯕꯅꯦꯕ꯫ ꯌꯥꯝ ꯐꯖꯩꯌꯦ ꯁꯤꯁꯇꯔ, thank you. ꯑꯩꯅ ꯈꯟꯕ ꯏꯁꯩ ꯑꯝꯇ ꯁꯛꯄꯤꯔꯛꯑꯣ, ꯑꯅꯤꯔꯛ ꯁꯨꯔꯦ ꯍꯥꯏꯖꯔꯤꯁꯦ ꯍꯥꯏ꯫ ꯈꯟꯕꯤꯔꯛꯑꯣ ꯑꯝꯇꯪ, ꯑꯩꯅ ꯍꯩꯕ ꯑꯣꯏꯔꯗꯤ ꯁꯛꯆꯔꯛꯀꯦ꯫ ꯑꯃ ꯈꯟꯕꯤꯔꯛꯑꯣ꯫ ꯑꯩ ꯆꯟꯂꯥꯒꯤ ꯑꯩꯅ ꯈꯟꯕ ꯏꯁꯩ ꯑꯃ ꯑꯝꯇ ꯊꯥꯔꯝꯗ꯭ꯔꯦ, ꯕꯤꯠ ꯇꯦꯛꯑꯦ꯫ ꯑꯩ ꯆꯠꯂꯒꯦ ꯍꯥꯏ ꯃꯥꯜꯂꯦ꯫ ꯑꯩꯗꯣ ꯍꯥꯏꯗꯤ ꯐꯥꯗꯕꯩꯅꯦꯕ꯫ ꯋꯥꯄꯣꯛꯄꯤꯗ ꯌꯨꯝ ꯄꯥꯟꯕꯤꯔꯛꯄ ꯀꯌꯥꯝ ꯀꯨꯏꯔꯒꯦ? ꯋꯥꯔꯧ ꯌꯥꯗꯦ, ꯌꯥꯕꯤ, ꯀꯩꯅꯣ, ꯋꯥꯔꯧ ꯌꯥꯕꯤꯀꯣ, ꯁꯨꯝ ꯍꯪꯖꯕꯅꯦ꯫ ꯀꯨꯏꯔꯦ, ꯀꯨꯏꯔꯦ꯫ ꯍꯥꯏ, ꯍꯥꯏ, ꯗꯦꯕꯗꯥꯁ, ꯍꯥꯏ꯫ ꯋꯥꯔꯧꯗꯦ ꯀꯅꯥꯗꯁꯨ ꯇꯧ, ꯋꯥꯔꯧꯗꯦ ꯀꯅꯥꯗꯁꯨ ꯍꯪꯂꯔꯣꯏ ꯋꯥꯍꯪ ꯑꯃ, ꯇꯨꯝꯗꯕ ꯍꯧꯗꯣꯛꯂꯔꯣꯏ, ꯍꯪꯂꯔꯣꯏ, ꯈꯜꯂꯔꯣꯏ ꯍꯥꯏꯕ꯭ꯔꯣ? ꯍꯩꯇ꯭ꯔꯦ꯫ ꯑꯗꯨꯁꯨ ꯀꯩ ꯃꯊꯦꯜ ꯆꯥꯔꯕꯣ ꯍꯥꯏ꯫ ꯑꯩ ꯉꯁꯤꯗꯤ ꯀꯩꯅꯣ, ꯃꯁꯔꯨꯝ ꯊꯣꯡꯕ ꯆꯥꯏ꯫ ꯑꯩꯈꯣꯏꯁꯨ UP ꯕꯅꯥꯔꯁꯇ ꯂꯩꯌꯦ, ꯊꯦꯡꯅꯅꯤꯡꯉꯦ ꯍꯥꯏ꯫ ꯑꯣ, ꯑꯩꯈꯣꯏ ꯖꯥꯟꯁꯤꯅꯦ꯫ ꯑꯩꯈꯣꯏ ꯁꯥꯏ ꯂꯥꯛꯑꯀꯥꯟꯗ ꯊꯦꯡꯅꯁꯦ꯫ ꯑꯩꯈꯣꯏ ꯁꯥꯏꯗꯣ ꯊꯕꯛ ꯆꯠꯊꯣꯛꯈꯤꯕ꯫ ꯁꯦꯠ ꯁꯣꯡ ꯌꯥꯝ ꯁꯛꯈ꯭ꯔꯦ ꯅꯪꯒꯤ ꯄꯨꯟꯁꯤꯗ, ꯁꯦꯠ ꯁꯣꯡ ꯂꯣꯏꯅ ꯀꯥꯎꯊꯣꯛꯈ꯭ꯔꯣ, ꯅꯨꯡꯉꯥꯏ ꯌꯥꯏꯐꯕꯇ ꯑꯣꯏꯌꯨ ꯏꯆꯟꯁꯤꯗꯤ ꯍꯥꯏ꯫ ꯍꯣꯏ, ꯑꯩ ꯁꯦꯠ ꯁꯣꯡ ꯌꯥꯝ ꯇꯥꯔꯛꯑꯦꯕꯀꯣ, ꯁꯦꯠ ꯁꯣꯡꯁꯦ ꯑꯩ ꯌꯥꯝꯅꯁꯨ ꯄꯥꯝꯖꯔꯛꯑꯦꯕ꯫ ꯑꯗꯣ ꯀꯨꯏꯅ ꯇꯥꯔꯨꯗꯕꯒꯤꯀꯣ ꯏꯁꯩꯁꯤꯁꯨ ꯌꯥꯝ ꯀꯥꯎꯔꯦ꯫ ꯍꯥꯏꯗꯤ ꯉꯍꯥꯟꯋꯥꯏꯗꯤ ꯑꯩ ꯏꯁꯩꯒ ꯑꯗꯨꯝ ꯂꯣꯏꯅꯔ ꯂꯩꯕꯒꯤ ꯏꯁꯩ ꯈꯨꯗꯤꯡꯃꯛ ꯍꯩꯔꯝꯃꯦꯕꯀꯣ꯫ ꯑꯗꯣ LMB ꯁꯥꯟꯅ ꯌꯥꯗ꯭ꯔꯣ ꯍꯥꯏ꯫ ꯃꯣꯕꯥꯏꯜ ꯂꯤꯖꯦꯟꯁꯦ ꯑꯩ ꯍꯩꯇꯦꯅꯦ꯫ ꯈꯣꯟꯖꯦꯜ ꯌꯥꯝ ꯅꯨꯡꯁꯤꯌꯦ, thank you. Hi PMK, hi. ꯆꯟ ꯅꯤꯡꯊꯧꯒꯤ ꯁꯛꯂꯛꯑꯣ꯫ ꯆꯟ ꯅꯤꯡꯊꯧ, ꯆꯟꯅꯕꯨ ꯀꯅꯥꯅꯣ? ꯅꯣꯡꯃꯥꯏꯊꯦꯝ ꯁꯃꯥ ꯍꯣꯏꯒꯤ ꯏꯃꯨꯡꯂꯣ ꯍꯥꯏ꯫ ꯃꯥꯅꯦ, ꯑꯩꯈꯣꯏ ꯕꯥꯆꯧꯅꯦ ꯁꯃꯥꯗꯣ꯫ ꯅꯣꯡꯃꯥꯏꯊꯦꯝ ꯁꯃꯥꯗꯣ ꯑꯩꯈꯣꯏ ꯕꯥꯆꯧꯅꯦ꯫ ꯍꯥꯏ ꯆꯦ, ꯆꯥꯛ ꯆꯥꯔꯕꯣ? ꯆꯥꯔꯦ ꯃꯅꯤꯇꯣꯝꯕꯤ꯫ ꯈꯧꯔꯥꯡꯕ ꯐꯤꯂꯝꯒꯤ ꯃꯝꯂꯕ ꯄꯨꯟꯁꯤꯒꯤ ꯂꯝꯕꯤꯗ, ꯃꯝꯂꯕ ꯄꯨꯟꯁꯤꯒꯤ ꯂꯝꯕꯤꯗ ꯃꯝꯂ ꯄꯨꯟꯁꯤꯒꯤ ꯂꯝꯕꯤꯗ, ꯃꯝꯂ ꯄꯨꯟꯁꯤꯒꯤ ꯂꯝꯕꯤꯗꯕꯨ ꯀꯩ ꯏꯁꯩꯅꯣ? ꯑꯩꯅ ꯁꯛꯅꯤꯡ, ꯃꯦꯅꯀꯥ ꯋꯥꯏꯈꯣꯝ, ꯑꯩꯅ ꯁꯛꯅꯤꯡ ꯏꯁꯩꯗꯤ ꯌꯥꯝ ꯁꯛꯅꯤꯡꯉꯦꯕꯀꯣ, ꯑꯩ ꯈꯪꯗ꯭ꯔꯦꯕ꯫ ꯅꯪꯅ ꯈꯜꯂꯛꯄ ꯏꯁꯩꯁꯦ ꯑꯅꯤꯔꯛ ꯑꯍꯨꯝꯂꯛ ꯁꯨꯔꯦ ꯈꯪꯗ꯭ꯔꯤꯁꯦ ꯑꯩ꯫ ꯌꯥꯝ ꯐꯖꯩꯌꯦ ꯆꯦ꯫ ꯏꯆꯦ, ꯏꯁꯩꯁꯦ ꯊꯥꯒꯠꯆꯔꯤ꯫ ꯏꯇꯩꯃ ꯑꯃꯒ ꯁꯛꯂꯣ, ꯅꯛꯅ ꯁꯥꯠꯂꯨꯀꯣ ꯇꯧꯔꯛꯑꯣ ꯏꯆꯦ꯫ ꯂꯥꯁ ꯑꯣꯏꯅ ꯑꯃꯈꯛꯇꯪ, ꯅꯨꯡꯁꯤ ꯈꯣꯡꯐꯝ ꯈꯣꯡꯐꯝ꯫ ꯄ꯭ꯔꯦꯡ ꯇꯧꯖꯦ ꯆꯦ, ꯇꯧꯁꯦ꯫ ꯅꯣꯡꯌꯥꯏ ꯃꯉꯥꯡ꯫ ꯍꯥꯏ, ꯁꯗꯥꯅꯟꯗꯒꯤ ꯈꯨꯖꯤ ꯁꯣꯡ ꯁꯛꯂꯣ꯫ ꯈꯨꯖꯤꯁꯦ ꯇꯝꯂꯕꯅꯤ ꯅꯉꯣꯟꯗ, ꯅꯨꯡꯁꯤ ꯈꯨꯗꯣꯜ ꯑꯣꯏꯅ ꯍꯥꯏꯗꯣꯛꯂꯨꯅꯨ ꯀꯅꯥꯗ, ꯇꯝꯊꯣꯛꯂꯨꯅꯨ ꯋꯥꯔꯤꯁꯦ, ꯍꯥꯏꯗꯣꯛꯂꯨꯅꯨ ꯀꯅꯥꯗ, ꯇꯝꯊꯣꯛꯂꯨꯅꯨ ꯋꯥꯔꯤꯁꯦ, ꯀꯅꯥ ꯈꯪꯍꯟꯗ ꯆꯦꯛꯁꯤꯟꯅ ꯊꯝꯕꯤꯌꯨ꯫ ꯂꯣꯏꯁꯤꯟꯕꯤꯈ꯭ꯔꯕꯗ ꯀꯔꯤꯒꯨꯝꯕꯗ ꯋꯥꯔꯧꯍꯧꯔꯅꯤ ꯊꯃꯣꯏꯁꯤꯗ꯫ ꯏꯇꯩꯃ, ꯏꯁꯩ ꯇꯥꯕꯗ ꯄꯤ ꯇꯥꯈꯤꯕ ꯈꯪꯍꯧꯗ꯭ꯔꯦ, ꯃꯤꯠꯅ ꯅꯥꯕꯩꯔꯥ ꯈꯪꯗ꯭ꯔꯦ ꯍꯥꯏꯁꯤꯗꯤ꯫ ꯃꯨꯇꯨꯝ, ꯌꯥꯏꯐꯔꯦ, ꯌꯥꯏꯐꯔꯦ, ꯒꯨꯗ ꯅꯥꯏꯠ ꯍꯥꯏꯌꯦ꯫ ꯂꯩꯔꯝꯃꯤ, ꯑꯩꯒꯤꯁꯨ ꯑꯝꯇ ꯁꯛꯄꯤꯔꯛꯑꯣ ꯍꯥꯏ꯫ ꯁꯛꯂꯛꯀꯦ꯫ ꯇꯥ ꯖꯣꯏꯒꯤ ꯃꯆꯥꯔꯣ? ꯅꯠꯇꯤꯌꯦ, ꯖꯣꯏꯗꯨꯁꯨ ꯑꯩꯈꯣꯏ ꯕꯥꯆꯧꯅꯦ꯫ ꯑꯩ ꯀꯩꯅꯣ, ꯑꯣꯀꯦꯟꯒꯤ, ꯅꯣꯡꯃꯥꯏꯊꯦꯝ ꯑꯣꯀꯦꯟꯗꯣ꯫ ꯑꯩꯈꯣꯏ ꯕꯕꯥ ꯂꯩꯈꯤꯗ꯭ꯔꯦ, ꯀꯩꯅꯣ, ꯃꯃꯥꯡ ꯆꯍꯤꯒꯤ ꯅꯕꯦꯝꯕꯔ ꯊꯥꯗ ꯂꯩꯈꯤꯗ꯭ꯔꯦ ꯑꯩꯈꯣꯏ ꯕꯕꯥ꯫ ꯂꯩꯔꯝꯃꯤ ꯑꯩꯒꯤꯁꯨ, ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ꯫ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ꯫ ꯑꯗꯨꯕꯨ ꯆꯠꯈ꯭ꯔꯦ ꯊꯥꯗꯣꯛꯇꯨꯅ ꯃꯥꯗꯤ, ꯅꯨꯡꯁꯤꯕꯕꯨ ꯃꯥꯅ ꯈꯣꯡꯒꯣꯏꯅꯔꯝꯂꯒ꯫ ꯂꯩꯔꯝꯃꯤ ꯑꯩꯒꯤꯁꯨ꯫ ꯗꯦ ꯇꯥꯏꯝꯗ ꯂꯥꯏꯚ ꯇꯧꯕꯤꯔꯛꯑꯣ꯫ ꯁꯛꯁꯨ ꯌꯥꯝꯅ ꯅꯨꯡꯁꯤ, ꯌꯥꯝꯅꯁꯨ ꯐꯖꯩ꯫ Thank you. ꯅꯨꯡꯁꯤ ꯈꯣꯟꯐꯝ ꯁꯛꯂꯛꯑꯣ꯫ ꯂꯥꯁꯅꯦ ꯍꯥꯏ꯫ ꯅꯨꯡꯁꯤ ꯈꯣꯟꯐꯝ ꯈꯪꯗꯤꯌꯦ, ꯀꯩ ꯏꯁꯩꯅꯣ? ꯍꯤꯡꯂꯤꯕ ꯄꯨꯟꯁꯤꯅ ꯅꯨꯡꯁꯤꯕꯒꯤ, ꯍꯤꯡꯂꯤꯕ ꯄꯨꯟꯁꯤꯁꯦ ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ, ꯀꯥꯏꯅꯅꯤꯡꯗꯕꯅ ꯑꯩꯒꯤ ꯋꯥꯔꯦꯞꯅꯤ, ꯊꯃꯣꯏꯕꯨ ꯋꯥꯍꯜꯂꯤꯕ ꯅꯨꯡꯁꯤꯕ ꯃꯍꯥꯛꯅꯤ꯫ ꯃꯝꯂꯕ ꯄꯨꯟꯁꯤꯒꯤ ꯂꯝꯕꯤꯗ ꯋꯥꯈꯜꯁꯦ ꯅꯤꯡꯍꯟꯅꯕ꯫ ꯃꯝꯂꯕ ꯄꯨꯟꯁꯤꯒꯤ ꯂꯝꯕꯤꯗ ꯋꯥꯈꯜ ꯌꯦꯅꯤꯡ ꯍꯨꯠꯍꯟꯕ, ꯂꯥꯏꯔ ꯈꯥꯡꯄꯣꯛꯇ ꯉꯥꯜꯂꯤꯕ, ꯐꯤꯖꯤꯒꯤ ꯃꯅꯤꯅꯤ ꯏꯃꯥꯒꯤ, ꯂꯥꯛꯂꯣ ꯏꯃꯥꯒꯤ ꯇꯝꯄꯥꯛꯇ, ꯏꯃꯥꯒꯤ ꯀꯣꯔꯧ ꯉꯥꯟꯕ꯫ ꯂꯥꯛꯂꯣ ꯏꯃꯥꯒꯤ ꯇꯝꯄꯥꯛꯇ, ꯏꯃꯥꯒꯤ ꯀꯣꯔꯧ ꯉꯥꯟꯕ꯫ ꯏꯆꯦ ꯏꯁꯩ ꯁꯛꯄ ꯌꯥꯝ ꯍꯩꯌꯦ, thank you. ꯏꯆꯟꯁꯦ ꯍꯥꯟꯅ ꯏꯁꯩ ꯁꯛꯂꯛꯄ꯭ꯔꯥ? ꯈꯣꯟꯖꯦꯜ ꯌꯥꯝꯅ ꯅꯨꯡꯁꯤꯌꯦ, ꯇꯥꯕ ꯌꯥꯝ ꯅꯨꯡꯉꯥꯏꯌꯦ꯫ ꯑꯩ ꯏꯆꯟꯒꯤ ꯅ꯭ꯌꯨ ꯁꯕꯁꯀ꯭ꯔꯥꯏꯕꯔꯅꯦ꯫ ꯁꯛꯇꯤ ꯁꯛꯂꯛꯇꯦꯕꯀꯣ, ꯑꯗꯨꯝ ꯍꯥꯏꯗꯤ ꯄꯥꯝꯖꯕ꯫ ꯑꯩ ꯏꯁꯩ ꯌꯥꯝ ꯄꯥꯝꯃꯦꯕ꯫ ꯇꯝꯂꯛꯂꯒ ꯍꯦꯜꯂꯤ ꯅꯨꯡꯁꯤꯕ, ꯅꯤꯡꯁꯤꯡꯂꯒ ꯍꯦꯜꯂꯤ ꯋꯥꯕ꯫ ꯑꯩꯁꯨ ꯏꯊꯟꯇ ꯂꯩ, ꯅꯪ ꯆꯞ ꯃꯥꯟꯅꯩ꯫ ꯇꯝꯂꯛꯂꯒ ꯍꯦꯟꯅ ꯍꯦꯜꯂꯦ ꯅꯨꯡꯁꯤꯕ, ꯅꯤꯡꯁꯤꯡꯂꯒ꯫ ꯑꯩ ꯀꯥꯎꯈ꯭ꯔꯦ ꯑꯗꯨꯒꯤ ꯃꯌꯦꯛꯇꯣ꯫ ꯅꯤꯡꯁꯤꯡꯂꯒ ꯍꯦꯜꯂꯤ ꯋꯥꯕ, ꯃꯁꯤꯕꯨ ꯅꯨꯡꯁꯤ ꯍꯧꯅꯁꯥꯔꯥ? ꯇꯥꯃꯣ ꯂꯥꯛꯇ꯭ꯔꯤꯕꯣ ꯍꯥꯏ, ꯂꯥꯛꯇ꯭ꯔꯤ꯫ ꯗꯦꯕꯂꯥ ꯊꯣꯛꯄꯝ ꯁꯣꯡ ꯏꯁꯩ ꯁꯛꯄꯗ ꯋꯥꯔꯦꯅꯦ ꯆꯦ ꯍꯥꯏꯁꯤꯗꯤ꯫ Favourite song, thank you. ꯆꯦ ꯀꯩ ꯃꯊꯦꯜ ꯆꯥꯔꯒꯦ? ꯑꯩ ꯃꯁꯔꯨꯝ ꯊꯣꯡꯕ ꯆꯥꯔꯦ꯫ ꯑꯁꯇ꯭ꯔꯦꯂꯤꯌꯥ ꯀꯞꯄꯤꯁꯦ ꯀꯩꯒꯤꯅꯣ? ꯋꯥ ꯋꯥ ꯋꯥꯅ ꯈꯨꯖꯤꯜꯂꯦ꯫ Thank you, thank you. ꯌꯨꯝ ꯄꯥꯟꯖꯔꯣ ꯍꯥꯏꯗꯦ ꯇꯧꯕꯗꯣ ꯄꯤꯔꯛꯇ꯭ꯔꯗꯤ ꯁꯤꯈ꯭ꯔꯗꯤ꯫ ꯌꯨꯝ ꯄꯥꯟꯖꯔꯔꯣꯏ ꯌꯥꯗꯦ, ꯆꯠꯆꯔꯔꯣꯏ ꯍꯥꯏꯕꯁꯨ ꯌꯥꯗꯦ꯫ ꯅꯨꯡꯁꯤꯃꯥꯒꯤ ꯃꯅꯥꯛꯇ ꯀꯧꯔꯦ ꯑꯩꯗꯤ ꯀꯧꯔꯦ, ꯅꯨꯡꯁꯤꯃꯥꯒꯤ ꯃꯅꯥꯛꯇ꯫ ꯃꯊꯪ ꯊꯥꯗ ꯂꯥꯛꯄꯗ ꯊꯦꯡꯅꯔꯁꯤ꯫ ꯒꯨꯗ ꯅꯥꯏꯠ ꯍꯥꯏꯕ꯫ Good night. ꯈꯣꯟꯖꯦꯜꯗꯤ ꯅꯥꯜꯂꯒ ꯁꯛꯇꯤ ꯌꯥꯝꯅ ꯊꯤꯕꯤ ꯔꯦꯗꯤꯑꯣꯒꯤ ꯍꯦꯔꯣꯏꯅꯤ ꯃꯤꯁ ꯀꯣꯜ ꯂꯧꯈꯤꯕꯗꯣ ꯑꯝꯇ ꯁꯛꯂꯛꯑꯣ꯫ ꯑꯣ, ꯑꯗꯨ ꯇꯥꯔꯒ ꯇꯨꯝꯃꯨꯔꯒꯦ ꯍꯥꯏꯁꯤꯗꯤ꯫ ꯑꯗꯨꯏ ꯏꯁꯩꯗꯣ ꯃꯀꯣꯛꯇꯣ ꯀꯃꯥꯏꯅ ꯍꯧꯕꯅꯣ ꯀꯥꯎꯈ꯭ꯔꯦꯅꯦ꯫ ꯇꯞꯇꯥꯏ ꯏꯁꯩꯗꯣ ꯅꯠꯇ꯭ꯔꯣ ꯑꯗꯨꯗꯣ? ꯈꯣꯟꯖꯦꯜꯗꯤ ꯅꯥꯜꯂꯒ ꯁꯛꯀ ꯌꯥꯝꯅ ꯊꯤꯕꯤ, ꯔꯦꯗꯤꯑꯣ ꯍꯦꯔꯣꯏꯟ ꯃꯤꯁ ꯀꯣꯜꯗ ꯂꯧꯈꯤꯕꯤ, ꯅꯣꯏꯒꯨꯝꯕꯤ ꯑꯣꯏꯔꯐꯥꯎ ꯁꯦꯜ ꯑꯩ ꯄꯥꯝꯃꯨꯗꯦ꯫ ꯃꯤꯁ ꯀꯣꯜꯗ ꯄꯪꯄꯤꯕ ꯌꯨꯝꯂꯣꯟꯅꯕꯗ ꯀꯧꯕꯤꯌꯨ, ꯄꯥꯎꯁꯤꯃꯇ ꯍꯥꯏꯕꯤꯈꯣ ꯅꯥꯛꯇ ꯍꯥꯏꯔꯛꯄ꯫ ꯃꯣꯏꯒꯤꯁꯤꯗꯤ ꯍꯩꯅꯗꯦꯗ, ꯃꯣꯏ ꯐꯥꯎꯕ ꯍꯩꯅꯔꯣꯏꯗ, ꯇꯨꯝꯕꯒꯤ ꯃꯤꯁ ꯀꯣꯜꯅꯤ ꯑꯩꯅ ꯁꯥꯎꯅꯤꯡꯕ꯫ ꯄꯩꯁꯥꯗꯣ ꯍꯥꯞꯇ꯭ꯔꯗꯤ ꯃꯣꯕꯥꯏꯜꯗꯣ ꯌꯣꯜꯂꯣ꯫ ꯄꯩꯁꯥꯗꯣ ꯍꯥꯞꯇ꯭ꯔꯗꯤ ꯃꯣꯕꯥꯏꯜꯗꯣ ꯌꯣꯜꯂꯣ꯫ ꯃꯤꯁ ꯀꯣꯜ ꯈꯛ ꯄꯤꯅꯕ ꯂꯩꯕ ꯃꯣꯕꯥꯏꯜ ꯂꯧ꯫ ꯄꯩꯁꯥ ꯌꯥꯎꯗ꯭ꯔꯦ ꯅꯪꯅ ꯑꯃꯨꯛꯇ ꯇꯧꯔꯛꯎ꯫ ꯃꯤꯁ ꯀꯣꯜ ꯀꯩꯕ? ꯍꯜꯂꯣꯗꯪ ꯍꯥꯏꯔꯒꯁꯨ ꯊꯝꯈꯣꯗꯅ ꯍꯥ꯫ ꯗꯥꯅꯥꯎ ꯀꯥꯎꯈ꯭ꯔꯦꯗ ꯏꯁꯩꯒ ꯂꯣꯏꯅꯃꯛ, ꯑꯍꯟ ꯑꯣꯏꯁꯜꯂꯛꯄꯅꯤꯅ ꯀꯥꯎꯔꯦ꯫ ꯏꯆꯦ ꯑꯩꯒꯤ ꯏꯁꯩ ꯁꯛꯄꯤꯔꯛꯄ ꯌꯥꯝꯅ ꯅꯨꯡꯁꯤꯌꯦ꯫ Thank you ꯆꯦ꯫ ꯉꯥꯎꯔꯕꯤꯅꯤ ꯑꯩꯗꯤ ꯅꯪꯒꯤ ꯋꯥꯈꯜꯗꯣ ꯑꯝꯇ ꯁꯛꯄꯤꯌꯣ high. Thank you so much for singing my choice song. Thank you, welcome. Roshni dance ꯇꯧꯈ꯭ꯔꯦ ꯍꯧꯖꯤꯛ꯫ ꯀꯥꯏꯅꯕꯅ ꯑꯩꯒꯤ ꯁꯔꯨꯛꯅꯤ ꯍꯥꯏꯕ ꯏꯁꯩ ꯃꯌꯦꯛꯇꯨ ꯑꯃꯨꯛꯇ ꯁꯛꯄꯤꯔꯛꯎꯕ ꯁꯤꯁꯇꯔ꯫ ꯀꯥꯏꯅꯕꯅ ꯑꯩꯒꯤ ꯁꯔꯨꯛꯅꯤ꯫ ꯑꯩ ꯈꯪꯗꯤꯌꯦ ꯑꯗꯨ ꯀꯩ ꯏꯁꯩꯅꯣ꯫ ꯊꯃꯣꯏ ꯀꯥꯏꯕ ꯏꯁꯩ ꯌꯥꯎꯈ꯭ꯔꯦ, ꯑꯗꯨꯏꯅꯦ ꯀꯞꯄꯤꯁꯦ꯫ ꯏꯆꯦ ꯈꯣꯟꯖꯦꯜ ꯌꯥꯝꯅ ꯐꯖꯩꯌꯦ꯫ Thank you, bye bye. ꯑꯩꯅ ꯈꯟꯕ ꯏꯁꯩ ꯁꯛꯄꯤꯔꯛꯇꯕꯤ ꯍꯥꯏꯁꯤꯗꯤ꯫ ꯑꯩ ꯁꯛꯏꯗꯨꯗꯤ꯫ ꯏꯆꯦꯜꯁꯤꯗ ꯏꯁꯩ ꯍꯧꯖꯤꯛ ꯍꯧꯖꯤꯛꯀꯤ ꯑꯅꯧꯕ ꯑꯝꯇ ꯁꯛꯂꯛꯑꯣ ꯏꯆꯟ ꯍꯥꯏ꯫ ꯍꯧꯖꯤꯛ ꯍꯧꯖꯤꯛꯀꯤ ꯏꯁꯩꯁꯦ ꯀꯔꯤ ꯏꯁꯩ ꯂꯩꯒꯦ? ꯏꯉꯥꯒꯤ ꯂꯩꯆꯤꯜ ꯄꯨꯛ ꯐꯠꯇ ꯅꯣꯡꯃꯗꯣ ꯂꯥꯏꯖ ꯇꯝꯂꯛꯄ ꯊꯥꯡꯂꯦꯟ ꯅꯨꯡꯁꯤ ꯂꯥꯛꯄꯕꯨ꯫ ꯀꯛꯆꯤꯡꯗ ꯂꯥꯛꯄꯗ ꯀꯛꯆꯤꯡ ꯕꯣꯔꯥ ꯂꯩꯕꯤꯒꯦ, ꯂꯥꯛꯄꯗ ꯀꯛꯆꯤꯡ ꯕꯣꯔꯥ ꯂꯩꯕꯤꯒꯦ ꯍꯥꯏ꯫ ꯍꯥꯏ ꯁꯤꯁꯇꯔ, ꯃꯇꯝ ꯀꯨꯏꯔꯕꯒꯤ, ꯀꯨꯏꯔꯦ ꯎꯗꯕ ꯍꯥꯏ꯫ ꯍꯥꯏ꯫ ꯄꯞꯖꯤꯒꯤ ꯁꯣꯡ ꯑꯝꯇ ꯁꯛꯂꯛꯑꯣ ꯍꯥꯏ꯫ ꯄꯞꯖꯤꯗ ꯉꯥꯎꯕꯁꯤꯅ ꯍꯦꯟꯅ ꯄꯥꯝꯖꯔꯦꯒ ꯍꯥꯏꯕ꯭ꯔꯥ ꯀꯩꯅꯣ? ꯀꯩꯅꯣꯝ ꯍꯥꯏꯕ, ꯑꯃꯔꯒꯤ ꯏꯁꯩ ꯑꯃ ꯂꯩꯗꯥꯏꯅꯦ? ꯀꯥꯎꯈ꯭ꯔꯦꯅꯦ ꯑꯗꯨꯁꯨ, ꯀꯨꯏꯔꯕꯅꯤꯅ꯫ ꯍꯤꯡꯂꯤꯕ ꯄꯨꯟꯁꯤꯁꯦ ꯅꯨꯡꯁꯤꯕꯒꯤꯗꯃꯛꯅꯤ, ꯍꯤꯡꯂꯤꯕ ꯄꯨꯟꯁꯤꯁꯦ ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ, ꯀꯥꯏꯅꯅꯤꯡꯗꯕꯅ ꯑꯩꯒꯤ ꯋꯥꯔꯦꯞꯅꯤ꯫ ꯊꯃꯣꯏꯕꯨ ꯋꯥꯍꯜꯂꯤꯕ ꯅꯨꯡꯁꯤꯕ ꯃꯍꯥꯛꯅꯤ꯫ ꯍꯤꯡꯂꯤꯕ ꯄꯨꯟꯁꯤꯁꯤ ꯅꯨꯡꯁꯤꯕꯒꯤꯗꯃꯛꯅꯤ, ꯂꯣꯏꯔꯣ ꯍꯥꯏꯕꯅꯦ꯫ ꯑꯩ ꯁꯥꯎꯔꯒꯦ ꯀꯥꯏꯁꯤꯗꯤ꯫ ꯑꯗꯨꯗꯤ ꯃꯌꯥꯝ, ꯑꯩ ꯀꯩꯅꯣꯁꯦ, ꯂꯥꯏꯚꯁꯦ ꯄꯨꯡ 1 ꯍꯦꯟꯅ ꯊꯥ ꯂꯩꯔꯝꯃꯦ, ꯄꯨꯡ 1 ꯍꯦꯟ ꯂꯩꯔꯝꯃꯦ꯫ ꯊꯦꯡꯖꯤꯜꯂꯛꯑꯦ꯫ ꯑꯗꯣ ꯂꯣꯏꯁꯤꯟꯅꯕ ꯇꯧꯔꯒꯦ꯫ ꯍꯌꯦꯡ ꯚꯤꯗꯤꯑꯣ ꯑꯃ ꯁꯨꯡꯁꯣꯏ ꯁꯣꯏꯗꯅ ꯊꯥꯒꯠꯆꯔꯛꯀꯦ꯫ ꯃꯌꯥꯝ ꯂꯥꯏꯛ ꯇꯧꯕꯤꯔꯛꯑꯣ, ꯁꯤꯌꯔ ꯇꯧꯕꯤꯔꯣ, ꯑꯗꯨꯒ ꯀꯃꯦꯟꯁꯨ ꯇꯧꯕꯤꯔꯛꯑꯣꯀꯣ꯫ ꯑꯗꯣ ꯍꯌꯦꯡꯒꯤ ꯚꯤꯗꯤꯑꯣꯁꯦꯀꯣ, ꯌꯥꯝ ꯅꯨꯡꯉꯥꯏꯕ ꯑꯣꯏꯗꯣꯏꯅꯦꯕꯀꯣ, ꯍꯥꯏꯗꯤ ꯐꯅꯤꯒꯨꯝꯕ ꯑꯣꯏꯗꯣꯏꯅꯦꯕ꯫ ꯑꯩꯅ ꯔꯤꯌꯦꯛꯁꯟꯒꯤ, ꯀꯃꯦꯟ ꯔꯤꯌꯦꯛꯁꯟ ꯇꯧꯕꯒꯤ ꯚꯤꯗꯤꯑꯣꯅꯦꯕꯀꯣ ꯑꯩꯅ ꯁꯦꯝꯖꯗꯣꯏꯁꯦꯀꯣ꯫ ꯑꯗꯨꯗꯣ ꯃꯌꯥꯝꯅ, ꯍꯥꯏꯗꯤ, ꯀꯩꯅꯣ, ꯁꯤꯌꯔꯁꯨ ꯇꯧꯕꯤꯔꯣ, ꯑꯗꯨꯒ ꯂꯥꯏꯛꯁꯨ ꯇꯧꯕꯤꯔꯣ, ꯀꯃꯦꯟꯁꯨ ꯇꯧꯕꯤꯔꯣꯀꯣ꯫ ꯍꯥꯏꯗꯤ ꯑꯍꯥꯟꯕ ꯑꯣꯏꯅ ꯑꯩꯅ ꯁꯦꯝꯕ ꯚꯤꯗꯤꯑꯣ ꯑꯣꯏꯗꯣꯏꯅꯦꯕ, ꯀꯃꯦꯟ ꯔꯤꯌꯦꯛꯁꯟ ꯚꯤꯗꯤꯑꯣꯁꯦꯀꯣ꯫ ꯑꯗꯨꯅ ꯃꯌꯥꯝꯅ ꯁꯞꯄꯣꯔꯠ ꯇꯧꯕꯤꯌꯣꯕꯀꯣ꯫ ꯑꯗꯨꯗꯤ ꯃꯌꯥꯝ ꯉꯁꯤꯗꯤ ꯂꯣꯏꯁꯤꯜꯂꯝꯅꯕ ꯇꯧꯔꯒꯦ꯫ RJ ꯀꯄꯜꯅ ꯃꯩ ꯇꯥꯔꯦ high. Thank you, thank you, good night, ꯅꯨꯡꯉꯥꯏꯅ ꯂꯩꯌꯨ꯫ ꯍꯣꯏ ꯗꯥꯅꯥꯎ, ꯍꯣꯏ, ꯅꯨꯡꯉꯥꯏꯅ ꯇꯨꯝꯃꯨ꯫ ꯅꯪꯅ ꯃꯤꯒꯤ ꯑꯣꯏꯈꯤꯕ ꯍꯥꯏꯕ ꯏꯁꯩꯗꯣ ꯑꯃꯨꯛꯇꯪ ꯁꯛꯄꯤꯔꯛꯎ ꯍꯥꯏ꯫ ꯅꯪꯅ ꯃꯤꯒꯤ ꯑꯣꯏꯈꯤꯕ ꯍꯥꯏꯕ ꯏꯁꯩ ꯈꯪꯗ꯭ꯔꯦ꯫ ꯁꯒꯣꯜꯁꯦꯝ ꯀꯦꯃꯥ ꯍꯣꯏ ꯂꯩꯀꯥꯏꯗꯩꯅꯦ ꯍꯥꯏꯁꯤꯗꯤ꯫ ꯁꯒꯣꯜꯁꯦꯝ ꯀꯦꯃꯥꯗꯤ ꯈꯪꯉꯤ ꯀꯩꯅꯣ, ꯏꯕꯥꯏ ꯀꯦꯃꯥꯗꯣ꯫ ꯕꯥꯏ ꯕꯥꯏ ꯆꯦ, ꯕꯥꯏ ꯕꯥꯏ, ꯂꯣꯏꯁꯤꯟꯈꯤꯅꯣ, ꯅꯨꯡꯉꯥꯏꯌꯦ ꯍꯥꯏꯁꯤꯗꯤ꯫ ꯅꯨꯡꯁꯤ ꯍꯦꯛꯇ ꯍꯥꯏꯔꯒꯦ ꯍꯥꯏꯗꯨ ꯑꯝꯇ ꯁꯛꯂꯛꯑꯣ ꯍꯥꯏ꯫ ꯅꯨꯡꯁꯤ ꯍꯦꯛꯇ ꯍꯥꯏꯒꯦ, ꯅꯨꯡꯁꯤ ꯍꯦꯛꯇ ꯍꯥꯏꯒꯦ ꯍꯥꯏꯁꯦ ꯀꯩ ꯏꯁꯩꯅꯣ ꯈꯪꯗ꯭ꯔꯦ꯫ ꯑꯗꯨꯗꯤ ꯃꯌꯥꯝ, ꯑꯩ ꯉꯁꯤꯒꯤꯗꯤ ꯁ꯭ꯋꯥꯏꯗ ꯂꯣꯏꯁꯤꯟꯅꯕ ꯇꯧꯔꯒꯦ꯫ ꯍꯌꯦꯡ ꯚꯤꯗꯤꯑꯣ ꯁꯨꯡꯁꯣꯏ ꯁꯣꯏꯗꯅ ꯑꯅꯧꯕ ꯑꯃ ꯊꯥꯒꯠꯆꯔꯛꯀꯅꯤ, ꯑꯗꯨꯗꯣ ꯃꯌꯥꯝꯅ ꯁꯞꯄꯣꯔꯠ ꯇꯧꯕꯤꯌꯨ꯫ ꯑꯗꯨꯗꯤ ꯃꯌꯥꯝ ꯉꯁꯤꯒꯤꯗꯤ ꯂꯣꯏꯁꯤꯜꯂꯒꯦ꯫ Good night. ꯃꯥꯒꯤ ꯃꯁꯦꯟꯅꯦ ꯍꯥꯏ꯫ ꯑꯣ, ꯑꯣ, ꯑꯣ꯫ ꯏꯕꯥꯏ ꯀꯦꯃꯥꯗꯤ ꯈꯪꯉꯤ꯫ ꯎꯔꯗꯤ ꯈꯪꯅꯤꯌꯦ꯫ ꯑꯗꯣ ꯑꯩꯅ ꯎꯗꯕꯩ ꯈꯪꯗꯕꯅꯦꯕ꯫ ꯑꯩꯈꯣꯏ ꯂꯩꯀꯥꯏꯗꯒꯤꯀꯣ, ꯃꯤꯡ ꯈꯪꯗꯕ, ꯃꯁꯛ ꯈꯪꯕ ꯃꯤꯗꯤ ꯃꯌꯥꯝ ꯂꯩꯌꯦꯕ꯫ ꯑꯗꯨꯗꯤ ꯃꯌꯥꯝ ꯂꯣꯏꯁꯤꯜꯂꯒꯦ꯫ ꯕꯥꯏ ꯕꯥꯏ꯫